ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯃꯥꯏꯄꯥꯛꯄꯤꯁꯅꯨ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯍꯤꯌꯥꯡꯒꯩ ꯊꯥꯅ ꯂꯥꯛꯄꯗ ꯅꯤꯡꯉꯣꯜꯁꯤꯡꯒꯤ ꯊꯃꯣꯏꯗ ꯃꯄꯥꯝ ꯂꯝꯗꯝ ꯅꯤꯡꯁꯤꯡꯖꯕ ꯊꯥ ꯅꯤꯡꯉꯣꯜ ꯑꯣꯏꯕꯤ ꯀꯌꯥꯗꯤ ꯃꯄꯥꯝ ꯂꯝꯗꯝ ꯄꯥꯡꯒꯅꯤ ꯈꯟꯕꯗ ꯍꯔꯥꯎꯖꯕ ꯊꯥꯅꯤ ꯃꯦꯔꯥ ꯊꯥꯒꯤ ꯁꯅꯥꯔꯩꯅ ꯂꯩꯒꯥꯞ ꯐꯠꯂꯛꯄꯗꯒꯤ ꯍꯧꯅ ꯅꯤꯡꯉꯣꯜ ꯀꯌꯥꯒꯤ ꯊꯃꯣꯏꯗꯤ ꯇꯅꯤꯛ ꯇꯅꯤꯛꯄ ꯃꯄꯥꯝ ꯂꯝꯗꯝ ꯃꯥꯏꯀꯩ ꯈꯨꯅꯤꯡ ꯀꯥꯡꯅ ꯀꯥꯡꯅ ꯌꯦꯡꯖꯕ ꯊꯥꯅꯤ ꯅꯤꯡꯉꯣꯜ ꯑꯣꯏꯕꯤ ꯃꯄꯣꯛ ꯀꯌꯥꯅ ꯃꯄꯥꯝ ꯂꯝꯗꯝ ꯄꯥꯡꯗꯨꯅ ꯃꯕꯨꯡ ꯃꯧꯄꯥ ꯃꯆꯦ ꯃꯅꯦꯝ ꯀꯌꯥꯒ ꯌꯥꯌꯥ ꯂꯥꯡꯗꯨꯅ ꯃꯄꯥꯝ ꯂꯝꯗꯝꯗ ꯆꯍꯤ ꯑꯃꯒꯤ ꯃꯅꯨꯡꯗ ꯑꯃꯨꯛꯇꯪ ꯃꯅꯤꯡ ꯇꯝꯅ ꯆꯠꯄ ꯐꯪꯖꯕ ꯀꯨꯝꯍꯩꯅꯤ ꯃꯕꯨꯡ ꯑꯅꯤꯒꯤ ꯃꯅꯨꯡꯗ ꯅꯥꯏꯇꯣꯝ ꯌꯥꯎꯖꯕꯤ ꯊꯕꯥꯇꯣꯝꯕꯤ ꯀꯧꯕꯤ ꯂꯨꯍꯣꯡꯕ ꯆꯍꯤ ꯐꯥꯗ꯭ꯔꯤꯕꯤ ꯃꯧ ꯅꯍꯥꯗꯨ ꯅꯤꯡꯉꯣꯜ ꯆꯥꯛꯀꯧꯕ ꯃꯇꯝ ꯑꯣꯏꯔꯛꯄꯗꯨꯗ ꯃꯕꯨꯛꯅꯤꯡꯗꯨ ꯏꯔꯥꯡ ꯂꯥꯡꯖꯔꯝꯃꯤ ꯅꯨꯄꯥ ꯃꯌꯨꯝꯒꯤꯁꯨ ꯃꯥꯅ ꯃꯧ ꯑꯇꯣꯝꯕꯤ ꯍꯥꯏꯗꯨ ꯑꯣꯏꯔꯝꯃꯤ ꯃꯁꯤ ꯑꯍꯜ ꯖꯃꯨꯅꯥꯗꯤ ꯊꯣꯏꯗꯣꯛ ꯍꯦꯟꯗꯣꯛꯅ ꯅꯨꯡꯉꯥꯏ ꯌꯥꯏꯐꯕ ꯏꯃꯨꯡꯒꯤ ꯃꯆꯥ ꯃꯁꯨ ꯑꯣꯏꯕꯅ ꯅꯤꯡꯉꯣꯜ ꯆꯥꯛꯀꯧꯗꯧꯕ ꯊꯥ ꯑꯃꯃꯨꯛ ꯍꯦꯟꯅ ꯋꯥꯠꯂꯤꯉꯩꯗꯒꯤ ꯃꯄꯥꯝꯗꯒꯤ ꯕꯥꯔꯇꯣꯟ ꯂꯥꯛꯇꯨꯅ ꯂꯩꯔꯕꯅꯤ ꯑꯗꯨꯕꯨ ꯊꯕꯥꯒꯤꯗꯤ ꯃꯄꯥꯝꯂꯣꯝꯗꯒꯤ ꯏ ꯄꯥꯎ ꯀꯔꯤꯁꯨ ꯍꯥꯏꯔꯛꯇꯕꯗꯨꯗ ꯖꯃꯨꯅꯥꯅ ꯀꯔꯦꯝꯅꯕꯣꯏ ꯀꯔꯤꯕꯣꯏ ꯄꯥꯈꯠꯄꯁꯨ ꯃꯥꯟꯕ ꯃꯑꯣꯡꯗ ꯏꯅꯥꯎ ꯅꯤꯡꯉꯣꯜ ꯆꯥꯛꯀꯧꯕꯗꯤ ꯌꯥꯝꯂꯛꯇ꯭ꯔꯦꯅꯦ ꯍꯧꯖꯤꯛ ꯐꯥꯎꯕ ꯅꯣꯏꯒꯤ ꯌꯨꯝꯂꯣꯝꯗꯒꯤ ꯀꯔꯤꯝꯇ ꯍꯥꯏꯔꯛꯇ꯭ꯔꯤꯕꯣ ꯏꯆꯦ ꯃꯌꯥꯏꯋꯥꯏꯗ ꯍꯥꯏꯔꯛꯇꯧ ꯃꯥꯜꯂꯤ ꯅꯪꯒꯤꯗꯤ ꯍꯟꯗꯛꯅ ꯑꯍꯥꯟꯕꯅꯤꯗꯣ ꯅꯤꯡꯉꯣꯜ ꯆꯥꯛꯀꯧꯕ ꯌꯧꯔꯛꯎꯁꯤꯐꯥꯎ ꯄꯨꯛꯅꯤꯡꯗ ꯀꯔꯤ ꯐꯥꯎꯒꯦ ꯍꯧꯖꯤꯛꯀꯥꯟꯁꯤꯕꯣ ꯅꯤꯡꯉꯣꯜ ꯆꯥꯛꯀꯧꯕ ꯌꯧꯔꯝꯗꯥꯏꯁꯦ ꯈꯪꯗꯦꯗ ꯏꯆꯦ ꯕꯦꯝꯃ ꯅꯪꯁꯤꯅ ꯍꯥꯏꯔꯕ ꯈꯨꯗꯤꯡ ꯈꯪꯗꯦꯗ ꯍꯥꯏ ꯑꯗꯨꯕꯨꯗꯤ ꯑꯃꯨꯛꯇ ꯆꯠꯇ꯭ꯔꯤꯕꯒꯤ ꯈꯪꯗꯕ ꯑꯣꯏꯔꯤꯅꯤ ꯑꯗꯨꯕꯨꯅꯦ ꯑꯩꯈꯣꯏꯗꯤ ꯆꯥꯛꯀꯧꯕ ꯌꯧꯔꯛꯄꯁꯦ ꯄꯨꯛꯅꯤꯡꯁꯦ ꯏꯔꯥꯡ ꯂꯥꯡꯈ꯭ꯔꯕꯖꯥꯠꯅꯤ ꯅꯪꯗꯤ ꯄꯥꯎ ꯏ ꯑꯃꯠꯇ ꯐꯥꯎꯅꯗ꯭ꯔꯕꯅꯤꯅ ꯀꯩꯀꯩ ꯍꯥꯞꯄꯨ ꯍꯥꯞꯀꯅꯨ ꯍꯥꯏꯗꯤ ꯄꯥꯎꯒꯁꯦ ꯑꯝꯇ ꯐꯥꯎꯅꯔꯝꯂꯔꯣꯏꯅꯦ ꯕꯦꯝꯃ ꯑꯩꯗꯤ ꯏꯃꯥ ꯍꯣꯏꯗ ꯍꯟꯗꯛ ꯅꯧꯅ ꯊꯣꯛꯂꯛꯂꯤꯕ ꯇꯥꯕꯨ ꯃꯈꯜꯁꯦ ꯍꯦꯛ ꯍꯥꯄꯛꯇꯕꯗ ꯑꯩꯗꯤ ꯆꯥꯛꯀꯧꯕꯒ ꯑꯝꯇ ꯂꯥꯛꯑꯣꯏ ꯍꯥꯏꯗꯅ ꯍꯥꯏꯈꯤꯕꯅꯤ ꯅꯪꯁꯨꯅꯦ ꯅꯣꯏꯒꯤ ꯏꯄꯥꯝꯒꯤ ꯃꯤ ꯍꯦꯛ ꯂꯥꯛꯄꯒ ꯅꯪꯅ ꯄꯥꯝꯕꯗꯣ ꯍꯥꯞꯇꯕ ꯌꯥꯗꯦ ꯍꯥꯏꯅ ꯍꯦꯛꯇ ꯇꯛꯁꯤꯜꯂꯨ ꯑꯍꯥꯟꯕ ꯑꯣꯏꯔꯦ ꯑꯗꯨꯝ ꯍꯥꯞꯆꯔꯗꯧꯅꯤ ꯊꯕꯥꯇꯣꯝꯕꯤ ꯃꯁꯤ ꯑꯍꯜꯅ ꯉꯥꯡꯂꯤꯕ ꯃꯌꯥꯝꯗꯨ ꯃꯨꯟꯅ ꯇꯥꯔꯤ ꯑꯗꯨꯕꯨ ꯋꯥꯈꯜꯗꯗꯤ ꯑꯁꯨꯝꯅ ꯈꯜꯂꯤ ꯏꯆꯦ ꯕꯦꯝꯃ ꯅꯣꯏꯒꯤꯗꯤ ꯅꯨꯡꯉꯥꯏ ꯌꯥꯏꯐꯕ ꯏꯃꯨꯡ ꯑꯣꯏꯕꯅꯤꯅ ꯅꯪꯅ ꯁꯤꯃ ꯍꯥꯏꯅ ꯈꯨꯠ ꯊꯤꯟꯕꯗ ꯄꯤꯗꯅ ꯇꯣꯛꯂꯣꯏꯗꯣ ꯑꯗꯨꯕꯨ ꯑꯩꯒꯤꯗꯤ ꯏꯃꯥ ꯂꯥꯏꯔꯕꯤꯗꯨꯅ ꯀꯔꯤꯕꯨ ꯇꯧꯕ ꯉꯝꯒꯗꯧꯔꯤꯕꯅꯣ ꯏꯕꯨꯡ ꯑꯅꯤꯁꯨ ꯏꯅꯝꯃ ꯑꯅꯤꯒꯤ ꯁꯔꯩꯗ ꯃꯈꯣꯏꯅ ꯀꯔꯤꯕꯨ ꯑꯩꯒꯤꯅꯤ ꯍꯥꯏꯅ ꯍꯥꯞꯄꯤꯗꯧꯔꯤꯕꯅꯣꯅꯦ ꯋꯥꯈꯜꯗ ꯑꯗꯨꯝꯅ ꯍꯦꯛ ꯈꯟꯕꯗꯨꯃꯛꯅꯤ ꯑꯁꯣꯝꯗ ꯃꯄꯥꯝ ꯂꯝꯗꯝꯗꯁꯨ ꯃꯃꯥ ꯏꯕꯦꯝꯃ ꯊꯝꯕꯥꯜꯅ ꯃꯕꯨꯡ ꯑꯅꯤꯗꯨ ꯑꯣꯟꯁꯤꯜꯂꯒ ꯍꯥꯏꯔꯤ ꯍꯥꯏ ꯑꯆꯧꯕ ꯑꯇꯣꯝꯕ ꯀꯨꯝꯁꯤꯒꯤ ꯅꯤꯡꯉꯣꯜ ꯆꯥꯛꯀꯧꯕꯁꯤꯗꯤ ꯅꯆꯜ ꯑꯗꯨꯒꯤ ꯑꯍꯥꯟꯕ ꯃꯄꯥꯝ ꯆꯥꯛꯀꯧꯖꯕꯅꯤ ꯂꯩꯕ ꯂꯩꯇꯕ ꯅꯣꯏꯅꯦ ꯍꯔꯥꯎ ꯍꯔꯥꯎ ꯄꯥꯡꯊꯣꯛꯇꯕ ꯌꯥꯔꯣꯏꯀꯣ ꯃꯧꯅ ꯈꯨꯝꯃꯛꯏ ꯏꯃꯥ ꯍꯟꯗꯛꯇꯤ ꯑꯩꯈꯣꯏꯗꯤ ꯉꯝꯂꯔꯣꯏ ꯑꯩꯈꯣꯏꯒꯤ ꯑꯇꯣꯝꯕ ꯍꯣꯏ ꯑꯣꯏꯅ ꯀꯧꯍꯟꯒꯦꯔꯥ ꯑꯩꯈꯣꯏꯗꯤ ꯅꯥꯇꯩ ꯀꯌꯥ ꯏꯆꯥ ꯆꯥꯗꯧ ꯃꯥꯟꯗꯕ ꯏꯃꯥ ꯑꯩꯈꯣꯏꯁꯨ ꯉꯝꯂꯣꯏ ꯏꯆꯥ ꯑꯅꯤ ꯑꯍꯨꯝꯁꯦ ꯍꯣꯠꯅꯕ ꯐꯥꯎꯕ ꯉꯝꯗ꯭ꯔꯀꯥꯟꯁꯤꯗ ꯀꯥꯏꯗꯒꯤ ꯆꯥꯛꯀꯧꯕꯅꯣ ꯅꯣꯏꯕꯨ ꯅꯆꯜ ꯑꯗꯨꯅ ꯑꯃꯨꯛꯇꯪ ꯂꯥꯛꯄ ꯆꯥꯛꯀꯧꯕꯁꯤ ꯐꯥꯎꯕꯗ ꯍꯔꯥꯎ ꯍꯔꯥꯎꯅ ꯆꯥꯛ ꯆꯔꯥ ꯑꯃ ꯑꯃꯃꯝꯇ ꯄꯤꯖꯕꯗꯨꯗꯤ ꯅꯣꯏꯗ ꯊꯣꯏꯅ ꯀꯥꯏꯗꯕ꯭ꯔꯥ ꯍꯥꯏꯅ ꯈꯜꯂꯤꯗ ꯃꯦꯃꯤꯆꯥꯅ ꯏꯃꯥ ꯍꯧꯖꯤꯛ ꯃꯇꯝꯒꯤ ꯍꯥꯞꯅꯔꯤꯕ ꯈꯨꯗꯣꯜ ꯃꯌꯥꯝꯁꯤꯗ ꯆꯥꯛ ꯆꯔꯥ ꯑꯃꯗꯨꯅꯗꯤ ꯀꯩꯗꯧꯗꯣꯔꯤꯕ ꯃꯗꯨꯅ ꯍꯦꯟꯅ ꯑꯩꯈꯣꯏꯕꯨ ꯃꯤꯃꯥꯡꯗ ꯃꯆꯜ ꯅꯨꯡꯁꯤꯕ ꯈꯪꯗꯕ ꯇꯥꯍꯟꯕꯤꯔꯅꯨ ꯕꯤꯃꯣꯂꯥꯅ ꯏꯃꯥ ꯆꯥꯛ ꯆꯔꯥꯗꯨꯃ ꯆꯥꯅꯕ ꯍꯣꯠꯅꯔꯤꯉꯩꯗ ꯅꯨꯃꯤꯠ ꯀꯌꯥꯅꯤꯅꯣ ꯑꯩꯈꯣꯏꯅ ꯆꯔꯥ ꯍꯦꯟꯗꯧꯔꯤꯕꯁꯦ ꯏꯃꯥꯁꯨꯅꯦ ꯈꯤꯇꯪꯗꯤ ꯍꯦꯟꯃꯟꯕꯅꯤ ꯅꯆꯥ ꯅꯤꯡꯉꯣꯜ ꯑꯗꯨꯗꯒꯤ ꯈꯟꯗꯨꯅ ꯂꯩ ꯄꯨꯟꯅ ꯂꯩꯃꯤꯟꯅꯗꯨꯅ ꯋꯥꯕꯗ ꯅꯥꯡꯒꯜ ꯄꯥꯏꯔꯤꯕ ꯑꯩꯈꯣꯏꯒꯤꯗꯤ ꯀꯩꯁꯨ ꯈꯟꯕꯤꯗꯦ ꯊꯝꯕꯥꯜ ꯃꯆꯥꯅꯨꯄꯥ ꯑꯅꯤꯗꯨꯅ ꯎꯇꯨꯕꯤ ꯁꯥꯗꯅ ꯇꯨꯃꯤꯟ ꯂꯩꯔꯒ ꯃꯃꯧ ꯑꯅꯤꯗꯨꯅ ꯍꯨꯏꯗꯧꯅ ꯌꯧ ꯌꯧ ꯈꯣꯡꯂꯤꯕꯗꯨꯗ ꯁꯥꯎꯅꯤꯡꯕꯅ ꯇꯤꯡ ꯂꯥꯎꯈ꯭ꯔꯦ ꯍꯩ ꯎꯇꯨꯕꯤ ꯑꯅꯤ ꯅꯣꯏ ꯑꯅꯤꯅ ꯅꯇꯨꯒꯤ ꯃꯔꯨꯝꯗ ꯇꯨꯃꯤꯟ ꯂꯩꯁꯤꯜꯂꯒ ꯅꯇꯨ ꯑꯅꯤ ꯁꯤꯗ ꯍꯨꯏꯗꯧꯅ ꯈꯣꯡꯍꯜꯂꯤꯁꯤ ꯑꯩ ꯇꯥꯅꯤꯡꯗꯦ ꯅꯣꯏ ꯑꯅꯤꯅ ꯄꯤꯔꯛꯄ ꯄꯥꯎꯈꯨꯝ ꯑꯣꯏꯅ ꯇꯥꯅꯤꯡꯉꯤ ꯏꯃꯥ ꯑꯩꯈꯣꯏꯅ ꯍꯥꯏꯔꯁꯨ ꯃꯈꯣꯏ ꯅꯨꯄꯥꯅ ꯍꯥꯏꯔꯁꯨ ꯆꯞ ꯃꯥꯟꯅꯩ ꯏꯃꯥ ꯏꯆꯦꯅ ꯍꯥꯏꯔꯤꯁꯤ ꯑꯁꯦꯡꯕꯅꯤ ꯃꯈꯣꯏ ꯇꯥꯅ ꯈꯨꯝꯂꯁꯨ ꯑꯩꯅ ꯈꯨꯝꯂꯁꯨ ꯑꯝꯍꯥꯅꯤ ꯑꯩꯅ ꯍꯥꯏꯔꯤꯁꯤ ꯇꯥꯗ꯭ꯔꯣ ꯅꯨꯄꯤ ꯅꯣꯏꯒꯤ ꯅꯋꯥ ꯇꯥꯅꯤꯡꯗꯦ ꯍꯨꯏꯗꯧꯅ ꯈꯣꯡꯂꯛꯀꯅꯨ ꯅꯨꯄꯥ ꯅꯣꯏꯁꯨ ꯅꯇꯨꯁꯤꯡꯁꯦ ꯀꯤꯗꯅ ꯈꯨꯝꯂꯔꯣꯏ ꯍꯥꯏꯔꯤꯔꯣ ꯏꯃꯥ ꯈꯨꯗꯣꯡ ꯆꯥꯗꯧ ꯃꯥꯜꯂꯦ ꯍꯟꯗꯛꯇꯤ ꯀꯧꯔꯔꯣꯏꯁꯤ
Ima tasong na haisu haibani handakti Phare phare Nuina dum na hairabadi ima gi de tadai Handakta luhongbada ngairibi isa adubu karamna kaudana tokani Magi su masi mane mayam ama leiribani Mama aina leiri khaidi mayam mamangda isana ikai piru khumba yaba natte Memi sana kaugira kaurira noi thokpa tau adubu aikhoi yawba ngamjaroi launupa imungda sangsi Asi aina memi sadu phet haidoklaga sangkhirami Azausu Magi nupina sanglasi haibaduda kaisu haida tumini inakhirami Bimolasu Masiga mataiga changkrabada mapuroibadu onsilaga Nupa aikhoisi sangasi Hoi Asi haina matai manaudusu kaisu haida sangkhibadu Mamaibe mathambaldi thamoi kaire Ngamida ko nupina khoina ngambasya Nungsiraba mama masal phawbada minungsi khasik phawba yak phawhanba ngamde da ko Hai adubu ai su mama ni dana Sagi damak mama ai leiri Mama ai ni sagi damak angamba khara tamduna ningol chakaubadi tokpa yaba nate Asi aina thambal masabiba anina kaisu ngamloi hairabasu mana thokpa ngamnaba tawraga amata yausabi masa ningolbu sakauni haina lepkhre Asumna numit mari mangani da ngairaba kanda thambal mana hek masa nupigi da satuna chakaubagi barton tharuba haibadudi phajade khanna Mangoldagi masa nupa hal asawbu hoirum ka tamna khondu kalapna Hai asawba nang boina kaurisi tabro Asawsu mama na kauridu taraduna kadagi dumak khumlaklammi Taima kai haige amta thoklau wa amta khanasinya Hoi Asi haina asawdu taping thokige tawi adubu magi nupina tahana Ngaiko karim torke Chakaubagi wa hairaktabadi ngamoina hairamgadawni Hoi Asi haina asawdu mama na kauribadu kuina leitharabadi amuk seraklani khanna taha senthokirami Mimi sasu senthokriba mapuroibada yenglaga masinda tapna Masi asidana mahairamlaga mama si ubaga wa ma haigidoribani aine inadaba yade Asi haina masu mapuroibagi tungda taha inakirami Asawsu taha senthoraktuna mapalwai hek yaurappaga tapna ingna limsana lakpa saduna munghadana Ima karitana siyaibano Sakaubasidi hayeng hangsita ngai Noina kaisu ngamloi hairasu sak zarama nasalga saminabadi yaidana Ado ima shieldi ka sielgi wadi warunu asang masel makhaidi aina loina puthokani Noigibu harau nasalduga samin thakmina tauba Adubudi aduda tauda leirano Asidinya kaisu leiba nate Asi haina thambalna masanupa halda yadaba yaroi haina taksili Nasaidagi thongzilda taramba memisado mapuroibana wamta ngangdabaduda sauningbana loirabani Aduna tapna susut haina mamai leisilaknabani haidna kaurami Asawsu karino khanna thongzilumda mamaidu haifet leisilakpada memisana khonjel pikna Aikhoiromda chakauba chani hayo Aikhoiromda chakauba chani hayo Adubu kamay haidino hayo aduke Huishe Asi haina tapna matai manaudu ingit pinari Masa mamongna tauridu karisu udaba thambaldi amukka makha taraklami Nasalgi sakaubagi barton siya aina piba hek satpa haidusu nungaite Nangla tomara asangba nakhoyanigi manungdagi abana nga hek pithoklu Ima aidi samlaroi Aikhoi atombado ina hairu Aduga mana chakauba numitudi ai asomda chaksaba salumi Yawba ngamdo mate Asaw mana dukina magi nupibu nganglibu wangangduda Mamai be mamadi sauningbadagi hindoktana warokre aduna koithoktana Phare Isana sangtre hairabadi atombada hairage Asaw mamagi wadu tabada wamakha taramda adumak makhoigi kada sangkhirami Thambal masa atombadu kharaga wabaga hairoi sira haina khanmani Adubu wa amatang hairambana summi khanna masa atombagi kada amuk onsilaga Hai atomba nangbu tabro Thanil mamana kaubudu tabada khumge masin kathoki tawbaga magi nupina yamna thuna tapna Imana kaurise chakaubagi wa haidu tori boirani Amabu oire imana kauribasidi khumlaga siga maiga tanabana faidana Hoi ado imungi pibamna tai sate haiba khanglibani Makhoi tana khalaga tawbiyuko Hoise aina khangna tawge Asi haiduna Thanil mapaldu oina thoklaklaga tapna Ima nachabu kaubibabu Phamo
ꯀꯨꯝ ꯑꯃꯒꯤ ꯑꯃꯨꯛꯇꯪ ꯂꯥꯛꯄꯅꯤ ꯑꯗꯨꯒꯤꯁꯨ ꯃꯊꯛꯇ ꯅꯆꯜꯒꯤꯗꯤ ꯑꯍꯥꯟꯕꯅꯤꯗꯣ ꯑꯁꯤꯗꯕꯨ ꯆꯥꯛ ꯀꯧꯗꯕ ꯍꯥꯏꯁꯦ ꯌꯥꯝꯅ ꯐꯖꯗꯕ ꯃꯥꯕꯨ ꯃꯁꯤ ꯃꯅꯦꯝ ꯃꯅꯝꯃ ꯃꯌꯥꯝꯗꯨꯅ ꯀꯅꯥ ꯂꯩꯇꯕ ꯑꯣꯏꯅ ꯈꯟꯈꯤꯗ꯭ꯔꯥ ꯈꯟꯕꯗ ꯏꯃꯥꯁꯨ ꯌꯥꯝꯅ ꯋꯥꯔꯦ ꯑꯩꯁꯨ ꯈꯜꯂꯤꯕꯅꯤ ꯏꯃꯥ ꯑꯗ ꯅꯆꯥ ꯇꯣꯡꯕꯒꯤꯗꯤ ꯅꯁꯨ ꯃꯌꯥꯝꯁꯤ ꯂꯥꯛꯅꯕꯗ ꯏꯃꯥꯁꯨ ꯈꯪꯏ ꯏꯆꯥ ꯋꯥꯏ ꯍꯥꯏꯕ ꯑꯗꯨꯕꯨꯅꯦ ꯅꯣꯏꯗ ꯁꯦꯜ ꯄꯨꯊꯣꯔꯛꯎ ꯍꯥꯏꯕ ꯅꯠꯇꯦ ꯅꯆꯜꯗꯣ ꯅꯣꯡꯃꯈꯛ ꯍꯔꯥꯎ ꯍꯔꯥꯎꯅ ꯆꯥꯛ ꯆꯔꯥ ꯑꯃ ꯆꯥꯃꯤꯟꯅꯕꯗꯤ ꯅꯣꯏꯁꯨ ꯀꯩꯁꯨ ꯀꯥꯏꯔꯣꯏꯗ꯭ꯔꯥ ꯍꯥꯏꯗꯅ ꯈꯜꯂꯤ ꯑꯆꯪꯕ ꯁꯦꯜꯗꯨꯗꯤ ꯏꯃꯥꯅ ꯐꯅꯕ ꯇꯧꯔꯒꯦ ꯑꯗꯨꯇꯪꯗꯤ ꯅꯣꯏꯁꯨ ꯍꯔꯥꯎ ꯍꯔꯥꯎ ꯌꯥꯏꯗꯅ ꯍꯣꯏꯁꯦ ꯏꯃꯥꯅꯕꯨ ꯁꯦꯜꯗꯨ ꯄꯨꯊꯣꯛꯀꯅꯤ ꯍꯥꯏꯗꯤ ꯀꯧꯔꯁꯦ ꯑꯩꯁꯨ ꯑꯉꯝꯕ ꯀꯔꯤꯅꯣ ꯍꯥꯞꯅꯕꯗꯤ ꯍꯣꯠꯅꯔꯒꯦ ꯅꯣꯏꯅ ꯀꯔꯤꯁꯨ ꯍꯥꯞꯇ꯭ꯔꯕꯁꯨ ꯌꯥꯏꯗ ꯅꯆꯜ ꯑꯗꯨ ꯑꯔꯪ ꯑꯔꯥꯛꯀꯤ ꯍꯤꯗꯥꯟꯅꯕꯁꯤꯗ ꯌꯥꯎꯗꯧꯕ ꯅꯠꯇꯦꯗ ꯁꯨꯝ ꯀꯩꯝꯇ ꯍꯥꯞꯇꯕꯗꯨꯗ ꯑꯗꯨꯒꯤꯗꯤ ꯏꯃꯥꯅ ꯈꯪꯅ ꯇꯧꯅꯤ ꯑꯗꯨ ꯂꯥꯏꯔꯤ ꯕꯥꯔꯇꯣꯟ ꯇꯧꯕ ꯆꯠꯄꯗꯨ ꯅꯪ ꯇꯥꯆꯧꯗꯤ ꯁꯪꯗꯦ ꯍꯥꯏꯔꯦ ꯅꯪꯕꯨ ꯉꯥꯏꯍꯥꯛꯇ ꯆꯠꯄꯤꯕ ꯌꯥꯗꯧꯔꯤꯕ꯭ꯔꯣ ꯍꯌꯦꯡꯁꯦ ꯑꯩꯅ ꯊꯕꯛ ꯑꯃ ꯆꯠꯄꯗ ꯃꯄꯥꯁꯨ ꯊꯣꯛꯂꯦ ꯍꯌꯦꯡꯁꯦ ꯍꯦꯛꯇ ꯆꯪꯉꯝꯃꯒꯦ ꯐꯔꯦ ꯑꯗꯨꯝꯅ ꯇꯧꯔꯣ ꯑꯁꯤ ꯍꯥꯏꯅ ꯊꯝꯕꯥꯜꯗꯨ ꯃꯆꯥ ꯇꯣꯝꯕꯅ ꯍꯔꯥꯎ ꯍꯔꯥꯎ ꯌꯥꯔꯛꯄꯗꯨꯗ ꯌꯥꯝꯅ ꯍꯔꯥꯎꯖꯔꯝꯃꯤ ꯑꯁꯨꯝꯅ ꯃꯊꯪꯒꯤ ꯅꯨꯃꯤꯠꯇ ꯊꯥꯅꯤꯜꯅ ꯃꯆꯟ ꯊꯕꯥꯇꯣꯝꯕꯤ ꯍꯣꯏꯗ ꯆꯥꯛꯀꯧꯕꯒꯤ ꯕꯥꯔꯇꯣꯟ ꯇꯧꯕꯅꯤ ꯍꯥꯏꯅ ꯂꯥꯛꯂꯝꯃꯤ ꯁꯨꯃꯥꯡꯗꯨꯗ ꯂꯦꯞꯂꯒ ꯀꯟꯇꯛꯅ ꯏꯕꯨꯡꯒꯤ ꯏꯕꯦꯝꯃ ꯊꯕꯥꯇꯣꯝꯕꯤ ꯊꯥꯅꯤꯜꯅ ꯀꯧꯔꯤꯕꯗꯨ ꯇꯥꯕꯗ ꯖꯃꯨꯅꯥ ꯑꯣꯏꯅ ꯊꯣꯛꯂꯛꯄꯒ ꯃꯄꯥ ꯆꯥꯅꯔꯗꯨꯅ ꯊꯥꯅꯤꯜ ꯂꯦꯞꯂꯝꯕꯗꯨꯗ ꯅꯣꯛꯃꯤ ꯇꯧꯗꯨꯅ ꯊꯥꯅꯤꯜ ꯂꯥꯛꯂꯤꯕ꯭ꯔꯣ ꯑꯧ ꯏꯆꯦ ꯑꯩꯈꯣꯏ ꯇꯣꯝꯕꯤꯗꯨꯕꯨ ꯏꯆꯦ ꯃꯥꯗꯤ ꯃꯅꯤꯡꯗ ꯂꯩꯈꯤꯕꯅꯤꯅꯦ ꯀꯩꯒꯤꯅꯣ ꯑꯗꯨ ꯂꯦꯞꯂꯒ ꯂꯩꯗꯨꯕꯣ ꯀꯥꯈꯠꯂꯣ ꯁꯤꯗ ꯐꯝꯃꯨꯁꯦ ꯏꯆꯦ ꯀꯧꯕꯤꯔꯛꯀꯦ ꯉꯥꯏꯍꯥꯛ ꯐꯝꯂꯝꯃꯨꯀꯣ ꯍꯣꯏ ꯏꯆꯦ ꯉꯥꯏꯍꯥꯛ ꯂꯩꯔꯝꯃꯨ ꯏꯆꯦ ꯊꯨꯅ ꯀꯧꯕꯤꯔꯛꯀꯦ ꯍꯥꯏꯅ ꯖꯃꯨꯅꯥ ꯄꯔꯞ ꯃꯅꯤꯡꯂꯣꯝꯗ ꯆꯦꯟꯈꯤꯔꯝꯃꯤ ꯉꯥꯏꯍꯥꯛꯀꯤ ꯇꯨꯡꯗ ꯊꯕꯥꯇꯣꯝꯕꯤꯗꯨ ꯃꯈꯨꯠ ꯃꯁꯥꯗꯨ ꯐꯗꯤꯗ ꯇꯩꯊꯣꯛꯅ ꯃꯪꯒꯣꯜ ꯑꯗꯣꯝꯗ ꯀꯥꯈꯠꯂꯛꯄꯗ ꯃꯕꯨꯡ ꯐꯝꯂꯒ ꯂꯩꯔꯝꯕꯗꯨ ꯎꯕꯗ ꯃꯄꯤ ꯏꯔꯥ ꯆꯦꯟꯅ ꯇꯥꯇꯣꯟ ꯏꯆꯦ ꯀꯔꯤꯒꯤꯅ ꯄꯨꯛꯅꯤꯡ ꯅꯨꯡꯁꯤꯔꯤꯅꯣ ꯏꯕꯨꯡ ꯂꯥꯛꯇꯦ ꯍꯥꯏꯅ ꯁꯥꯎꯔꯤꯕ꯭ꯔꯣ ꯊꯕꯥꯇꯣꯝꯕꯤ ꯅꯠꯇꯦ ꯍꯥꯏꯕꯒꯨꯝ ꯃꯉꯛꯇꯨ ꯅꯣꯝꯂꯝꯃꯤ ꯊꯥꯅꯤꯜꯁꯨ ꯃꯆꯜꯒꯤ ꯃꯇꯧꯗꯨꯗ ꯍꯥꯏꯗꯧꯕ ꯋꯥ ꯀꯥꯎꯔꯨꯕꯗꯨ ꯋꯥꯈꯜ ꯂꯥꯛꯇꯨꯅ ꯏꯆꯦ ꯑꯩꯅ ꯂꯥꯛꯂꯤꯕꯁꯤ ꯑꯇꯩꯒꯤ ꯅꯠꯇꯦ ꯆꯥꯛꯀꯧꯕꯒꯤ ꯕꯥꯔꯇꯣꯟ ꯊꯥꯒꯦ ꯍꯥꯏꯅ ꯂꯥꯛꯄꯅꯤ ꯏꯆꯜꯅ ꯀꯞꯂꯤ ꯇꯧꯕꯗꯨꯗ ꯀꯥꯎꯔꯨꯔꯦ ꯑꯩꯗꯤ ꯅꯣꯏꯅ ꯀꯔꯤꯝꯇ ꯍꯥꯏꯔꯛꯇꯕꯗꯨꯗ ꯑꯩꯕꯨ ꯆꯥꯛꯀꯧꯕꯤꯔꯔꯣꯏꯗ꯭ꯔꯥ ꯍꯥꯏꯗꯅ ꯈꯜꯂꯨꯔꯕꯅꯤ ꯑꯩꯗꯤ ꯅꯣꯏꯁꯦ ꯑꯩꯕꯨ ꯀꯥꯎꯈ꯭ꯔꯕ꯭ꯔꯥ ꯍꯥꯏꯅ ꯈꯜꯂꯨꯔꯕꯅꯤ ꯀꯔꯤꯒꯤ ꯏꯆꯜꯕꯨ ꯀꯥꯎꯒꯗꯧꯔꯤꯕꯅꯣ ꯏꯆꯜꯒꯤꯗꯤ ꯍꯟꯗꯛꯀꯤ ꯑꯁꯤꯅ ꯑꯍꯥꯟꯕ ꯆꯥꯛꯀꯧꯕꯅꯤ ꯃꯁꯤꯕꯨ ꯀꯔꯤꯒꯤ ꯀꯥꯎꯗꯧꯔꯤꯕꯅꯣꯅꯦ ꯑꯗꯨ ꯇꯥꯇꯣꯟ ꯇꯥꯆꯧꯁꯨ ꯅꯈꯣꯏꯅꯤ ꯂꯣꯏꯅ ꯂꯩꯔꯝꯗꯣꯔꯤꯕ ꯅꯠꯇ꯭ꯔꯣ ꯑꯗꯣ ꯑꯩꯗꯤ ꯃꯃꯜ ꯌꯥꯝꯕ ꯈꯨꯗꯣꯜ ꯄꯥꯝꯖꯗꯦ ꯇꯥꯆꯧꯒ ꯇꯥꯇꯣꯟꯒ ꯄꯨꯟꯅ ꯍꯔꯥꯎ ꯆꯥꯛ ꯆꯥꯃꯤꯟꯅꯗꯕ ꯀꯨꯏꯔꯦꯕ ꯑꯗꯨꯗꯅꯤ ꯑꯩꯅ ꯄꯥꯝꯖꯕ ꯊꯥꯅꯤꯜ ꯀꯔꯤꯁꯨ ꯈꯪꯖꯗꯕ ꯃꯆꯜ ꯑꯁꯤꯅ ꯍꯔꯥꯎ ꯍꯥꯏꯖꯔꯤꯕꯗꯨ ꯇꯥꯔꯒ ꯌꯨꯝꯗ ꯑꯣꯏꯔꯤꯕ ꯐꯤꯕꯝ ꯑꯗꯨꯒ ꯀꯔꯤ ꯈꯨꯝꯅꯤ ꯍꯥꯏꯕ ꯈꯨꯝꯐꯝ ꯈꯪꯗ꯭ꯔꯕꯅꯤ ꯑꯗꯨꯕꯨ ꯅꯨꯡꯉꯥꯏꯇꯕꯗꯨꯗꯤ ꯃꯆꯜꯗꯨ ꯎꯠꯊꯣꯛꯄ ꯌꯥꯗꯦ ꯈꯟꯅ ꯀꯩꯁꯨ ꯇꯧꯗꯕ ꯁꯥꯗꯨꯅ ꯇꯥꯆꯧ ꯑꯩꯈꯣꯏꯅꯤ ꯆꯪꯗꯅ ꯏꯆꯜꯒꯤ ꯈꯨꯗꯣꯜ ꯂꯥꯡꯁꯤꯟꯕ ꯍꯧꯔꯕꯅꯤ ꯑꯗꯨꯝꯅ ꯀꯔꯤꯒꯤ ꯍꯥꯏꯔꯤꯕꯅꯣ ꯏꯆꯜꯕꯨ ꯏꯕꯨꯡ ꯑꯅꯤꯒ ꯆꯥꯃꯤꯟꯅꯗꯅ ꯀꯅꯥꯒ ꯆꯥꯃꯤꯟꯅꯅꯤ ꯇꯥꯇꯣꯟ ꯀꯥꯏꯗꯒꯤ ꯁꯦꯜꯅ ꯈꯨꯗꯣꯜ ꯂꯥꯡꯂꯤꯕꯅꯣ ꯃꯤꯉꯣꯟꯗꯒꯤ ꯑꯃꯨꯛ ꯁꯦꯜ ꯄꯨꯁꯤꯜꯂꯤꯔꯣ ꯃꯤꯉꯣꯟꯗꯒꯤꯗꯤ ꯄꯨꯔꯒ ꯂꯥꯡꯕ ꯑꯣꯏꯔꯕꯗꯤ ꯅꯆꯜꯅ ꯂꯧꯕ ꯉꯝꯖꯔꯣꯏ ꯑꯩꯗꯤ ꯁꯨꯞꯅꯒꯤ ꯏꯕꯨꯡꯁꯤꯡꯒ ꯍꯔꯥꯎꯅ ꯆꯥꯛ ꯆꯔꯥꯃꯈꯛ ꯆꯥꯃꯤꯟꯅꯕꯗꯨ ꯈꯛ ꯄꯥꯝꯖꯕꯅꯤ ꯑꯩꯒꯤ ꯆꯥꯛꯀꯧꯕꯒꯤꯗꯃꯛꯇ ꯅꯣꯏꯅ ꯃꯤꯉꯣꯟꯗꯒꯤ ꯁꯦꯜ ꯄꯨꯁꯤꯜꯂꯒ ꯁꯦꯟꯗꯣꯟ ꯑꯣꯏꯕꯗꯣ ꯑꯩ ꯄꯥꯝꯗꯦ ꯑꯗꯨ ꯑꯣꯏꯔꯗꯤ ꯂꯥꯛꯄ ꯀꯔꯤꯒꯤ ꯑꯗꯨꯝꯅ ꯍꯥꯏꯔꯤꯕꯅꯣ ꯑꯉꯥꯎꯕꯤꯁꯤꯗꯤ ꯃꯤꯉꯣꯟꯗꯒꯤ ꯄꯨꯕ ꯅꯠꯇꯦ ꯍꯟꯗꯛ ꯊꯕꯛ ꯁꯨꯕꯗꯒꯤ ꯐꯪꯂꯛꯄ ꯁꯦꯜꯅꯅꯤ ꯏꯆꯜꯅ ꯀꯩꯁꯨ ꯑꯇꯥꯡꯕ ꯄꯣꯠ ꯆꯩ ꯍꯥꯏꯔꯣꯏ ꯍꯥꯏꯕ ꯈꯪꯗꯅ ꯃꯃꯜ ꯑꯇꯥꯡꯕꯗꯤ ꯂꯥꯡꯁꯤꯟꯗ꯭ꯔꯦꯗ ꯑꯗꯣ ꯅꯪ ꯂꯥꯛꯇꯕꯗꯤ ꯌꯥꯔꯣꯏꯀꯣ ꯅꯪ ꯂꯥꯛꯇ꯭ꯔꯕꯗꯤ ꯏꯃꯥꯗꯣ ꯁꯣꯏꯗꯅ ꯂꯩꯃꯟ ꯑꯣꯏꯗꯅ ꯑꯅꯥꯕ ꯈꯥꯡꯕ ꯇꯥꯔꯦ ꯁꯣꯏꯗꯅ ꯂꯥꯛꯀꯦ ꯐꯔꯦ ꯑꯗꯨꯗꯤ ꯅꯕꯨꯡ ꯑꯃꯨꯛ ꯍꯟꯈ꯭ꯔꯒꯦ ꯑꯁ ꯑꯩꯗꯤ ꯀꯥꯎꯋꯦ ꯆꯥ ꯅꯨꯡꯒ ꯀꯩꯝꯇ ꯂꯣꯟꯕꯒꯤ ꯋꯥꯈꯜꯕꯨ ꯇꯧꯔꯨꯗꯦ ꯌꯥꯔꯦ ꯀꯣꯟꯅ ꯃꯇꯥꯡ ꯆꯥꯕꯗ ꯊꯛꯂꯒꯦ ꯉꯁꯤꯒꯤꯗꯤ ꯊꯕꯛ ꯈꯔꯁꯨ ꯂꯩ ꯑꯗꯨꯅ ꯍꯥꯏꯗꯣꯛꯈ꯭ꯔꯒꯦ ꯑꯗꯨꯗꯤ ꯇꯥꯇꯣꯟ ꯑꯩ ꯑꯁ꯭ꯋꯥꯏ ꯐꯥꯎꯕ ꯊꯤꯟꯗꯣꯛꯆꯒꯦ ꯌꯥꯔꯦ ꯑꯩ ꯑꯗꯨꯝ ꯆꯠꯈ꯭ꯔꯒꯦ ꯅꯪꯒꯤ ꯅꯊꯧ ꯇꯧꯖꯗꯧꯕꯗꯣ ꯑꯗꯨꯝ ꯇꯧꯖꯔꯨꯔꯣ ꯑꯗꯨꯗꯤ ꯇꯥꯇꯣꯟ ꯑꯩ ꯊꯤꯟꯗꯣꯛꯇ꯭ꯔꯦ ꯁꯨꯝ ꯂꯩꯍꯧꯔꯒꯦꯀꯣ ꯌꯥꯔꯦ ꯑꯁꯤ ꯍꯥꯏꯅ ꯊꯥꯅꯤꯜꯗꯨ ꯑꯋꯥꯕ ꯅꯨꯡꯉꯥꯏꯇꯕ ꯄꯨꯝꯕ ꯃꯆꯜꯒꯤ ꯃꯥꯡꯗ ꯎꯠꯊꯣꯛꯇ ꯂꯣꯠꯁꯤꯟꯗꯨꯅ ꯅꯨꯡꯉꯥꯏꯕ ꯁꯥꯗꯨꯅ ꯊꯣꯛꯈꯤꯔꯝꯃꯤ ꯊꯕꯥꯇꯣꯝꯕꯤꯁꯨ ꯊꯣꯛꯈ꯭ꯔꯤꯕ ꯃꯕꯨꯡꯕꯨ ꯅꯨꯡꯁꯤꯅ ꯌꯦꯡꯗꯨꯅ ꯆꯨꯝꯗ꯭ꯔꯤꯡ ꯂꯦꯞꯂꯒ ꯂꯩꯍꯧꯔꯝꯃꯤ ꯇꯥꯟꯖꯥꯗꯨꯗ ꯖꯃꯨꯅꯥꯗꯨ ꯍꯥꯊꯨ ꯆꯥ ꯌꯥꯎꯕ ꯇꯦꯡꯀꯣꯠ ꯃꯆꯥ ꯑꯃ ꯐꯨ ꯀꯥꯝꯗꯨꯅ ꯊꯣꯛꯂꯛꯂꯝꯃꯤ ꯑꯗꯨꯕꯨ ꯊꯥꯅꯤꯜ ꯂꯩꯔꯝꯗꯕꯗꯨꯗ ꯏꯉꯛ ꯉꯛꯅ ꯃꯍꯨꯇꯣꯝꯕꯤ ꯅꯣꯏ ꯇꯥꯇꯣꯟ ꯆꯠꯈ꯭ꯔꯕꯣ
ꯆꯠꯈ꯭ꯔꯦ ꯏꯆꯦ ꯑꯁ ꯑꯩꯅꯗꯤ ꯃꯥ ꯊꯛꯅꯕꯅꯤ ꯍꯥꯏꯗꯅ ꯆꯥꯒ ꯂꯣꯜꯂꯨꯔꯦ ꯃꯥꯅ ꯊꯛꯈꯤꯗ꯭ꯔꯕꯅꯤꯅ ꯑꯩꯅ ꯊꯛꯇꯣꯛꯄ ꯍꯥꯏꯗꯨꯅꯤ ꯏꯆꯦꯅ ꯋꯥꯅ ꯂꯣꯟꯖꯔꯨꯕꯅꯤ ꯀꯔꯤ ꯑꯔꯦꯝꯕ ꯃꯥꯡꯍꯟꯅꯤ ꯑꯗꯨꯅ ꯊꯛꯇꯣꯛ ꯅꯪꯒꯤꯁꯨ ꯏꯃꯨꯡꯗ ꯂꯩꯍꯧꯕꯅꯤ ꯏꯃꯥꯗꯤ ꯑꯊꯨꯝꯕ ꯆꯥꯕ ꯌꯥꯗꯦꯗꯨꯗ ꯄꯤꯔꯝꯗ꯭ꯔꯕꯅꯤ ꯏꯃꯥꯒꯤꯗꯃꯨꯛ ꯃꯥꯅ ꯄꯥꯝꯖꯕ ꯇꯟꯖꯝꯗꯣ ꯑꯩꯅ ꯍꯧꯕꯤꯔꯨꯔꯒꯦ ꯍꯣꯏꯅꯦ ꯑꯗꯨꯃꯗꯤ ꯅꯪꯅ ꯇꯧ ꯑꯗꯨ ꯂꯣꯏꯔꯒ ꯑꯩꯈꯣꯏ ꯀꯥꯗ ꯂꯥꯛꯑꯣ ꯅꯤꯉꯣꯜ ꯆꯥꯛꯀꯧꯕ ꯆꯠꯄꯗ ꯏꯟꯅꯅꯕ ꯐꯤ ꯑꯝꯇ ꯈꯟꯃꯤꯟꯅꯁꯤ ꯍꯣꯏ ꯏꯆꯦ ꯍꯥꯏꯅ ꯊꯕꯥꯇꯣꯝꯕꯤꯗꯨ ꯀꯩꯁꯨ ꯈꯟꯗ ꯏꯃꯨꯡꯗ ꯃꯅꯦꯝꯒꯤ ꯆꯥꯅꯕ ꯁꯦꯝꯕꯅꯤ ꯍꯥꯏꯅ ꯆꯪꯈꯤꯔꯝꯃꯤ ꯖꯃꯨꯅꯥꯁꯨ ꯆꯪꯈ꯭ꯔꯤꯕ ꯃꯅꯥꯎꯗ ꯍꯥꯏꯐꯦꯠ ꯌꯦꯡꯂꯒ ꯋꯥꯏ ꯁꯪꯂꯤ ꯈꯟꯗꯨꯅ ꯃꯁꯥꯗꯨ ꯀꯨꯝꯊꯅ ꯅꯣꯛꯐꯦꯠ ꯇꯧꯔꯒ ꯃꯈꯣꯏ ꯀꯥꯗ ꯆꯪꯒꯦ ꯍꯦꯛ ꯇꯧꯕꯒ ꯃꯕꯨꯡ ꯑꯍꯜ ꯂꯨꯈꯣꯏꯅ ꯇꯍꯥ ꯇꯍꯥ ꯀꯣꯟꯊꯣꯡ ꯑꯗꯨꯝꯅ ꯆꯪꯂꯛꯂꯤꯕꯗꯨ ꯎꯕꯗ ꯉꯛꯆꯥꯅꯅ ꯁꯤꯕꯨ ꯑꯩꯈꯣꯏ ꯇꯥꯆꯧ ꯅꯠꯇ꯭ꯔꯅꯦ ꯀꯔꯤ ꯇꯧꯕ ꯌꯥꯎꯔꯖꯥꯠꯅꯣꯅꯦ ꯅꯠꯇꯦ ꯃꯥꯏꯁꯤꯕꯨ ꯅꯤꯉꯣꯜ ꯆꯥꯛꯀꯧꯕꯒꯤ ꯕꯥꯔꯇꯣꯟꯗꯨ ꯆꯤꯟꯗꯈꯛ ꯍꯥꯏꯕ ꯅꯨꯡꯉꯥꯏꯇꯦ ꯍꯥꯏꯗꯅ ꯆꯦꯕꯥꯎ ꯄꯤꯕ ꯂꯥꯛꯏ ꯖꯥꯠꯂꯥ ꯑꯁꯤ ꯈꯟꯅ ꯖꯃꯨꯅꯥꯗꯤ ꯃꯕꯨꯡ ꯂꯥꯛꯄꯗꯨꯗ ꯋꯥꯈꯜ ꯅꯨꯡꯉꯥꯏꯅ ꯍꯔꯥꯎ ꯇꯥꯆꯧ ꯀꯩ ꯂꯩꯔꯒꯦ ꯅꯠꯇꯦ ꯆꯥꯛꯀꯧꯕꯒꯤ ꯕꯥꯔꯇꯣꯟꯗꯨ ꯆꯤꯟꯗ ꯍꯥꯏꯕ ꯅꯨꯡꯉꯥꯏꯇꯦꯅ ꯆꯦꯕꯥꯎ ꯄꯤꯕ ꯂꯥꯛꯏꯔꯣ ꯀꯔꯥꯏꯗꯒꯤ ꯆꯥꯛꯀꯧꯕꯅꯣ ꯏꯕꯨꯡ ꯏꯕꯦꯝꯃ ꯏꯕꯨꯡꯅ ꯂꯥꯛꯂꯤꯕꯁꯤ ꯆꯥꯛꯀꯧꯔꯔꯣꯏ ꯍꯥꯏꯗꯅ ꯍꯥꯏꯗꯣꯛꯄ ꯂꯥꯛꯂꯤꯅꯤ ꯀꯩꯅꯣ ꯍꯥꯏꯁꯤꯕꯣ ꯑꯩꯅꯗꯤ ꯁꯣꯝꯗ ꯄꯣꯠ ꯆꯩ ꯐꯥꯎꯕ ꯂꯣꯏꯅ लांꯗꯅ ꯂꯣꯏꯔꯒ ꯆꯥꯛꯀꯧꯔꯣꯏ ꯍꯥꯏꯁꯤꯕꯨ ꯍꯦꯛꯇ ꯌꯥꯕ꯭ꯔꯅꯦ ꯁꯣꯝꯗ ꯌꯥꯗꯕ ꯑꯃ ꯌꯥꯎꯗꯧꯔꯤꯅꯤ ꯑꯗꯨꯕꯨꯕ ꯀꯩ ꯇꯧꯔꯒꯦ ꯏꯄꯟꯊꯧꯗꯨ ꯀꯟꯅ ꯉꯝꯗ꯭ꯔꯦ ꯉꯁꯤ ꯍꯌꯦꯡ ꯇꯝꯕ ꯉꯝꯗ꯭ꯔꯦ ꯑꯗꯨꯅ ꯏꯃꯥꯅ ꯆꯥꯛꯀꯧꯕ ꯂꯥꯏꯔꯤ ꯍꯥꯏꯐꯦꯠ ꯊꯥꯡꯕ ꯂꯥꯛꯑꯣ ꯍꯥꯏꯗꯅ ꯍꯥꯏꯔꯛꯄꯒꯤ ꯂꯥꯛꯂꯤꯕꯅꯤ ꯑꯁ ꯑꯩꯅꯗꯤ ꯃꯁꯤꯗ ꯆꯥꯛꯀꯧꯕ ꯆꯠꯅꯕꯅꯤ ꯍꯥꯏꯗꯅ ꯐꯤꯒꯦ ꯋꯥꯡꯈꯩ ꯀꯅꯥꯒꯤ ꯗꯨꯝ ꯗꯥꯝ ꯇꯧꯅ ꯂꯥꯡꯁꯤꯜꯂꯤ ꯑꯗꯨꯒ ꯏꯔꯥꯏ ꯂꯥꯏꯅ ꯆꯥꯛꯀꯧꯔꯔꯣꯏ ꯁꯤꯕꯨ ꯑꯁ ꯑꯩ ꯄꯦꯟꯗꯦꯗ ꯑꯩ ꯃꯇꯥꯡꯁꯤꯗ ꯅꯪꯒꯤ ꯅꯤꯡꯉꯥꯏ ꯆꯀ꯭ꯔꯤꯗꯣ ꯆꯠꯅꯕ ꯌꯥꯕ ꯅꯠꯇꯦ ꯑꯩꯅꯦ ꯊꯕꯛ ꯑꯇꯩꯁꯨ ꯂꯩꯍꯧꯔꯤ ꯅꯪ ꯍꯦꯛ ꯍꯪꯕ ꯂꯥꯛꯎꯀꯣ ꯍꯣꯏꯁꯦ ꯂꯥꯛꯅꯕ ꯇꯧꯔꯒꯦ ꯑꯁꯤ ꯍꯥꯏꯔꯒ ꯖꯃꯨꯅꯥꯗꯨ ꯃꯕꯨꯡꯒ ꯑꯃꯠꯇ ꯊꯤꯟꯗꯣꯛꯇ ꯃꯪꯂꯒ ꯐꯝꯂꯒ ꯂꯩꯔꯝꯃꯤ ꯐꯝꯕ ꯌꯥꯕ ꯐꯝꯂꯒ ꯀꯥꯟꯅꯗ꯭ꯔꯦ ꯈꯟꯅ ꯎꯄꯥꯏ ꯂꯩꯇ ꯄꯨꯛ ꯍꯧꯒꯠꯂꯒ ꯀꯩꯗꯤ ꯎꯄꯥꯏ ꯂꯩ ꯃꯊꯪ ꯆꯍꯤꯒꯤ ꯑꯣꯜꯂꯛꯄ ꯆꯥꯛꯀꯧꯕ ꯉꯥꯏꯕ ꯇꯥꯕꯅꯤ ꯂꯥꯡꯁꯤꯜꯂꯨꯔꯤꯕ ꯄꯣꯠ ꯆꯩ ꯃꯌꯥꯝꯁꯤꯒ ꯑꯩꯈꯣꯏ ꯏꯅꯥꯎꯒꯤ ꯑꯣꯏꯅ ꯄꯨꯍꯟꯕ ꯍꯥꯏꯗꯨꯅꯤ ꯍꯥꯏꯅ ꯃꯥꯅ ꯊꯣꯛꯄ ꯉꯥꯡꯗꯅ ꯏꯃꯨꯡꯗ ꯆꯪꯈꯤꯔꯝꯃꯤ ꯊꯕꯥꯇꯣꯝꯕꯤꯁꯨ ꯃꯅꯦꯝꯒꯤ ꯆꯥꯅꯅꯕ ꯇꯟ ꯍꯧꯕ ꯂꯣꯏꯔꯒ ꯄꯤꯔꯝꯂꯒ ꯃꯆꯦ ꯍꯜꯍꯣꯏꯒꯤ ꯀꯥꯗ ꯆꯪꯂꯛꯄꯗ ꯉꯁꯥꯏ ꯃꯈꯩ ꯍꯔꯥꯎ ꯍꯔꯥꯎ ꯂꯩꯍꯧꯕ ꯃꯆꯦꯅ ꯏꯁꯨꯛ ꯁꯨꯛꯊꯅ ꯃꯪꯂꯒ ꯂꯩꯔꯝꯕꯗꯨꯗ ꯇꯞꯅ ꯏꯆꯦ ꯀꯩꯗꯧꯔꯒꯦ ꯏꯁꯨꯛ ꯁꯨꯛꯊꯅ ꯂꯩꯔꯝꯃꯤꯁꯤꯅ ꯏꯅꯥꯎ ꯍꯨꯏ ꯏꯆꯥꯅꯤ ꯊꯧꯔꯥꯡꯕ ꯍꯨꯏꯒꯪꯇꯅ ꯇꯣꯛꯂꯦꯗꯣ ꯉꯁꯤꯗ ꯇꯧꯔꯦ ꯏꯆꯦꯒꯤ ꯄ꯭ꯔꯃꯥꯟ ꯄꯟꯊꯩ ꯃꯌꯥꯝꯗꯣ ꯅꯅꯥꯎꯅꯒ ꯈꯪꯖꯕ ꯅꯠꯇꯦꯗ ꯅꯅꯥꯎꯕꯨ ꯑꯃꯨꯛꯇꯗꯤ ꯋꯥꯈꯜ ꯇꯥꯍꯜꯂꯨ ꯀꯩꯗꯧꯒꯦ ꯍꯣ ꯆꯥꯛꯀꯧꯕ ꯆꯠꯂꯗꯕꯅꯤ ꯍꯥꯏꯗꯅ ꯃꯁꯤꯗ ꯑꯩꯅꯗꯤ ꯗꯨꯝ ꯗꯥꯝ ꯇꯧꯗꯅ ꯂꯥꯡꯁꯤꯜꯂꯤ ꯑꯗꯨꯒꯗꯤ ꯂꯦꯛꯇꯅ ꯇꯣꯛꯄ ꯇꯥꯔꯦꯗꯅ ꯑꯁ ꯑꯗꯨꯕꯨꯕ ꯀꯩꯗꯧꯕ ꯌꯥꯎꯔꯒꯦ ꯍꯥꯏꯗꯣ ꯃꯌꯦꯛ ꯁꯦꯡꯅ ꯍꯥꯏꯕ ꯌꯥꯏꯗꯅ ꯍꯣ ꯑꯩꯈꯣꯏꯒꯤ ꯏꯄꯟꯊꯧꯗꯣ ꯀꯟꯅ ꯉꯝꯗ꯭ꯔꯦ ꯉꯁꯤ ꯍꯌꯦꯡ ꯇꯝꯕ ꯉꯝꯗ꯭ꯔꯦ ꯍꯥꯏ ꯀꯩꯒꯨꯝꯕ ꯂꯩꯇ꯭ꯔꯗꯤ ꯆꯥꯛꯀꯧꯕ ꯇꯣꯛꯂꯅꯤ ꯍꯥꯏꯅ ꯇꯥꯆꯧ ꯂꯥꯛꯂꯒ ꯍꯥꯏꯗꯣꯛꯑꯝꯃꯤꯅꯤ ꯑꯩꯗꯤꯕ ꯑꯍꯜꯅꯦꯅ ꯁꯥꯎꯅꯤꯡꯕꯅ ꯂꯣꯏꯔꯕꯅꯤ ꯁꯤꯒꯦ ꯍꯥꯏꯔꯁꯨ ꯆꯥꯛꯀꯧꯕ ꯂꯣꯏꯔꯒ ꯁꯤꯕ ꯌꯥꯏꯗꯅ ꯇꯍꯥ ꯆꯥꯛꯀꯧꯃꯩ ꯑꯁꯤꯗ ꯅꯠꯇ꯭ꯔꯕꯗꯤ ꯁꯤꯕ ꯌꯥꯗꯕꯗꯧꯅ ꯊꯕꯥꯇꯣꯝꯕꯤ ꯃꯆꯦꯅ ꯆꯥꯛꯀꯧꯕ ꯆꯠꯅꯤꯡꯃꯟꯗꯅ ꯋꯥꯈꯜ ꯏꯈꯟ ꯈꯟꯊꯗꯅ ꯉꯥꯡꯂꯤꯕꯗꯨ ꯇꯥꯕꯗ ꯅꯣꯛꯅꯤꯡꯕꯅꯗꯤ ꯂꯣꯏꯔꯕꯅꯤ ꯑꯗꯨꯕꯨ ꯅꯣꯛꯂꯨꯔꯕꯗꯤ ꯃꯉꯣꯟꯗ ꯑꯣꯏꯅ ꯑꯣꯟꯁꯤꯜꯂꯛꯂꯒ ꯑꯃꯨꯛ ꯉꯥꯡꯂꯛꯀꯅꯤ ꯈꯟꯕꯅ ꯏꯇꯞ ꯇꯞꯅ ꯑꯗꯨꯒꯤꯕꯨ ꯑꯩꯈꯣꯏꯗꯣ ꯑꯣꯏꯅ ꯍꯦꯛ ꯏꯆꯦ ꯏꯅꯥꯎ ꯄꯨꯟꯅ ꯆꯠꯂꯒ ꯂꯣꯏꯔꯦ ꯑꯁ ꯑꯗꯨꯕꯨ ꯅꯣꯏ ꯏꯃꯥ ꯍꯣꯏ ꯇꯥꯆꯧ ꯍꯣꯏꯅꯕꯨ ꯅꯨꯡꯉꯥꯏꯒꯗ꯭ꯔꯅꯦ ꯀꯔꯤꯒꯤ ꯅꯨꯡꯉꯥꯏꯔꯣꯏꯗꯧꯔꯤꯅꯣ ꯑꯩꯒꯤ ꯏꯃꯥꯁꯨ ꯏꯆꯦꯒꯤ ꯏꯃꯥꯅꯤ ꯑꯩꯒꯤ ꯏꯃꯨꯡꯁꯨ ꯏꯆꯦꯒꯤ ꯏꯃꯨꯡꯅꯤ ꯏꯆꯦꯅ ꯆꯠꯄꯗ ꯀꯅꯥꯅ ꯊꯤꯡꯗꯣꯔꯤꯅꯣꯅꯦ ꯍꯣꯏꯁꯦ ꯃꯣꯏꯅ ꯀꯩꯁꯨ ꯍꯥꯏꯗ꯭ꯔꯁꯨ ꯁꯣꯝꯗ ꯏꯄꯟꯊꯧꯅ ꯂꯩꯇ꯭ꯔꯗꯤ ꯑꯩꯅ ꯍꯦꯛꯇ ꯑꯀꯤ ꯑꯃꯧ ꯁꯦꯠ ꯆꯥꯗꯅ ꯆꯠꯄꯗꯣ ꯅꯨꯡꯉꯥꯏꯇꯦ ꯉꯥꯏꯍꯥꯛ ꯁꯨꯝ ꯆꯠꯄ ꯐꯪꯂꯣꯏ ꯈꯟꯕꯒꯤ ꯄꯪꯍꯥꯏ ꯍꯥꯏꯕꯅꯤ ꯑꯗꯣ ꯑꯩꯗꯤ ꯆꯠꯄ ꯆꯠꯇꯕ ꯇꯝꯕ ꯉꯝꯗ꯭ꯔꯦ ꯑꯗꯨꯅ ꯑꯩꯅ ꯂꯥꯡꯁꯤꯜꯂꯨꯔꯤꯕ ꯃꯌꯥꯝꯁꯦ ꯅꯪ ꯑꯣꯏꯅ ꯄꯨꯖꯔꯣ ꯅꯪꯒꯤ ꯑꯃꯨꯛ ꯂꯥꯡꯁꯤꯜꯂꯒ ꯁꯤꯜ ꯇꯤꯡꯅꯅꯕꯅꯤ ꯏꯆꯦꯒꯤꯁꯦ ꯑꯗꯨꯝ ꯄꯨꯔꯣ ꯅꯠꯇꯦ ꯅꯪ ꯍꯩꯅꯗꯕ꯭ꯔꯕ ꯐꯔꯦ ꯑꯗꯨꯏꯗꯤ ꯅꯪꯒꯤ ꯁꯦꯠꯅ ꯏꯟꯅꯕ ꯐꯤꯗꯨꯝ ꯑꯣꯏꯅ ꯌꯦꯡꯉꯨꯔꯁꯤ ꯍꯣꯏ ꯏꯆꯦ ꯑꯗꯨꯗꯤ ꯑꯩꯈꯣꯏ ꯀꯥꯗ ꯑꯣꯏꯅ ꯌꯦꯡꯉꯨꯔꯁꯤ ꯉꯥꯏꯈꯣ ꯅꯪꯒꯤ ꯂꯩꯕꯅ ꯂꯩꯕꯅꯤ ꯑꯩꯒꯤꯁꯨ ꯄꯨꯁꯤꯟꯈꯤꯁꯤ ꯑꯁꯤ ꯃꯌꯥꯝꯗꯒꯤꯅꯦ ꯐꯖꯕ ꯑꯃ ꯈꯟꯅꯅꯕ ꯃꯌꯥꯝ ꯌꯥꯝꯕꯅ ꯍꯦꯟꯅꯁꯨ ꯈꯟꯕ ꯅꯨꯡꯉꯥꯏꯕꯅꯤ ꯑꯁ ꯑꯩꯗꯤ ꯌꯥꯝꯃꯜꯂꯗꯤ ꯃꯤꯠ ꯊꯛꯇꯅ ꯈꯟꯐꯝ ꯈꯪꯗꯤꯌꯦ ꯑꯗꯨꯒꯤꯗꯤ ꯀꯩꯝꯇ ꯈꯜꯂꯨ ꯑꯩꯅ ꯊꯣꯛꯄꯅꯦ ꯅꯆꯦꯅ ꯏꯅꯥꯎꯗ ꯐꯖꯗꯧꯕ ꯄꯛꯆꯗꯧꯕꯗꯣ ꯈꯟꯗꯣꯛꯂꯒ ꯂꯣꯏꯔꯦ ꯀꯩꯅꯣ ꯂꯥꯛꯑꯣ ꯍꯣꯏ ꯑꯗꯨꯃꯥꯏꯅ ꯏꯆꯦꯅ ꯈꯔ ꯈꯟꯕꯤꯕ ꯇꯥꯔꯦ ꯈꯟꯗꯣꯛꯂꯒ ꯂꯣꯏꯔꯦ ꯀꯩꯅꯣ ꯑꯁꯤ ꯍꯥꯏꯅ ꯖꯃꯨꯅꯥꯗꯨ ꯃꯥꯒꯤ ꯅꯨꯡꯉꯥꯏꯇꯕ ꯄꯨꯝꯕ ꯂꯣꯠꯁꯤꯜꯂꯒ ꯃꯅꯥꯎꯒ ꯍꯔꯥꯎ ꯍꯔꯥꯎ ꯃꯅꯥꯎꯒꯤ ꯀꯥꯗ ꯆꯪꯂꯛꯇꯨꯅ ꯀꯔꯝꯕꯅ ꯐꯖꯩ ꯀꯔꯝꯕꯅ ꯐꯖꯗꯦ ꯄꯛꯆꯗꯦ ꯍꯥꯏꯅ ꯈꯟꯗꯅ ꯌꯦꯡꯃꯤꯟꯅꯔꯤ ꯏꯆꯦ ꯑꯩꯗꯤ ꯑꯁꯤꯒꯤ ꯐꯤꯁꯤꯅ ꯆꯝꯇꯛ ꯇꯧꯅ ꯐꯖꯕ꯭ꯔꯥ ꯍꯥꯏꯅ
ꯐꯖꯕꯨꯗꯤ ꯐꯖꯩ ꯑꯗꯣ ꯅꯪꯒ ꯆꯥꯟꯅꯕ ꯈꯔ ꯋꯥꯠꯄ ꯃꯥꯜꯂꯤ ꯑꯩꯗꯤ ꯑꯁꯤꯒꯤ ꯈꯔ ꯌꯥꯛꯇꯛ ꯇꯧꯕꯁꯤꯅ ꯍꯦꯟꯅ ꯅꯪꯉꯣꯟꯗ ꯄꯛꯆꯕ ꯃꯥꯜꯂꯤ ꯈꯪꯗꯦꯗ ꯑꯩꯗꯤ ꯍꯥꯟꯅꯗꯒꯤꯁꯨ ꯍꯧꯅ ꯐꯤ ꯅꯨꯡ ꯈꯟꯕꯁꯦ ꯀꯌꯥꯁꯨ ꯍꯩꯇ꯭ꯔꯦ ꯑꯗꯨꯅ ꯀꯔꯝꯕꯅ ꯆꯥꯅꯩ ꯆꯥꯅꯗꯦꯒ ꯑꯝꯇ ꯈꯟꯕ ꯍꯩꯇꯦꯗ ꯑꯗꯨꯒꯤꯗꯤ ꯀꯔꯤꯝꯇ ꯋꯥꯔꯨꯅꯨ ꯅꯆꯦ ꯂꯩꯔꯤꯁꯤꯗꯤ ꯑꯗꯨꯒꯨꯝꯕ ꯈꯟꯕꯒꯤꯗꯤ ꯑꯩꯈꯣꯏꯁꯦ ꯏꯁꯥ ꯊꯥꯒꯠꯄꯒꯤ ꯋꯥꯗꯤ ꯅꯠꯇꯦ ꯍꯩꯈ꯭ꯔꯕ ꯈꯨꯜ ꯂꯩꯀꯥꯏꯗ ꯂꯩꯁꯥꯔꯤꯉꯩꯗꯒꯤ ꯍꯧꯅ ꯏꯅꯝꯃ ꯑꯗꯒꯤ ꯃꯧ ꯃꯌꯥꯝꯁꯦ ꯃꯄꯥꯝ ꯆꯠꯂꯝꯗꯥꯏ ꯈꯨꯗꯤꯡꯒꯤꯅꯦ ꯀꯧꯔꯛꯂꯤꯕ ꯐꯖꯕ ꯈꯟꯕꯤꯌꯨ ꯍꯥꯏꯗꯅ ꯊꯧꯗꯤ ꯆꯦꯟꯈ꯭ꯔꯕ ꯍꯥꯏꯗꯨꯅꯤ ꯑꯗ ꯇꯥꯏ ꯑꯗꯨ ꯏꯆꯦ ꯐꯤꯁꯤꯒ ꯆꯥꯟꯅꯕ ꯐꯅꯦꯛꯁꯤꯅ ꯀꯔꯤ ꯁꯦꯠꯄꯅ ꯐꯅꯤ ꯑꯁꯤꯒꯤ ꯁꯅꯥ ꯐꯤꯒꯦꯁꯦ ꯍꯦꯛꯇ ꯁꯦꯠꯂꯨ ꯕꯦꯝꯃ ꯅꯪꯅꯦ ꯐꯤꯁꯤꯒ ꯐꯅꯦꯛꯁꯤꯒ ꯂꯪꯇ꯭ꯔꯤꯛ ꯂꯪꯗꯅ ꯅꯄꯥꯝ ꯂꯩꯀꯥꯏꯅ ꯅꯪ ꯎꯕꯗ ꯅꯃꯤꯠꯀ ꯊꯛꯄ꯭ꯔꯥ ꯀꯩꯅꯣ ꯈꯪꯄꯣꯟꯇꯦ ꯏꯆꯦꯅ ꯉꯥꯡꯊꯣꯔꯛꯄꯁꯤꯃ ꯑꯁꯤ ꯍꯥꯏꯅ ꯃꯁꯤ ꯃꯅꯥꯎꯗꯨꯗꯤ ꯀꯟꯅ ꯅꯣꯛꯃꯤꯟꯅꯔꯤ ꯁꯣꯝꯗꯅ ꯃꯇꯝꯗꯣ ꯌꯥꯔꯛꯇ꯭ꯔꯕꯗꯨꯗꯗꯤ ꯃꯄꯥꯜꯗꯒꯤ ꯃꯅꯦꯝ ꯏꯕꯦꯝꯃꯅ ꯈꯣꯟ ꯀꯜꯂꯞꯅ ꯍꯥꯏ ꯅꯣꯏꯕꯨ ꯈꯔ ꯈꯜꯂꯕꯗꯤ ꯌꯥꯔꯦꯅꯦ ꯃꯇꯝꯁꯤ ꯌꯥꯗ꯭ꯔꯦꯅꯦ ꯊꯕꯛ ꯏꯪꯈꯥꯡ ꯇꯧꯅꯕ ꯇꯧꯔꯣ ꯃꯅꯦꯝꯅ ꯂꯥꯎꯔꯛꯄꯗꯨ ꯇꯥꯕꯗ ꯃꯧ ꯑꯍꯜ ꯖꯃꯨꯅꯥꯅ ꯏꯄꯥ ꯄꯥꯈꯠꯅ ꯃꯅꯥꯎꯗ ꯑꯣꯟꯁꯤꯟꯗꯨꯅ ꯏꯅꯥꯎ ꯍꯌꯦꯡꯃꯨꯛ ꯌꯦꯡꯉꯁꯤ ꯊꯕꯛ ꯏꯪꯈꯥꯡ ꯇꯧꯅꯕ ꯇꯧꯔꯁꯤ ꯁꯨꯝ ꯂꯩꯔꯗꯤ ꯑꯩꯈꯣꯏ ꯃꯥꯒꯤ ꯍꯧꯅꯕꯤ ꯏꯁꯧꯗꯣ ꯇꯧꯔꯛꯄ ꯇꯥꯔꯦ ꯍꯣꯏ ꯏꯆꯦ ꯑꯁꯤ ꯍꯥꯏꯅ ꯃꯁꯤ ꯃꯅꯥꯎꯗꯨ ꯆꯥꯏꯊꯣꯛꯂꯤꯕ ꯐꯤ ꯃꯌꯥꯝꯗꯨ ꯁꯠ ꯂꯣꯏꯁꯤꯜꯂꯒ ꯊꯕꯛ ꯏꯪꯈꯥꯡ ꯇꯧꯕ ꯍꯧꯈꯤꯔꯝꯃꯤ ꯃꯊꯪꯒꯤ ꯅꯨꯃꯤꯠꯇꯅꯤ ꯃꯦꯃꯤꯠꯆꯥꯅ ꯃꯤ ꯂꯩꯇꯕ ꯇꯥꯟꯖꯥꯗ ꯃꯅꯥꯎ ꯑꯄꯪꯒꯤꯗꯨꯒꯤ ꯃꯅꯥꯛꯇ ꯇꯞꯅ ꯆꯪꯂꯛꯇꯨꯅ ꯏꯆꯦ ꯏꯅꯥꯎ ꯅꯣꯏꯗꯤ ꯍꯟꯗꯛꯁꯦ ꯁꯦꯜ ꯌꯥꯝꯅ ꯊꯣꯛꯂ ꯃꯥꯜꯂꯦꯅꯦ ꯑꯩꯈꯣꯏꯗꯤ ꯂꯩꯇꯗꯅ ꯆꯥꯛꯀꯧꯕꯒ ꯑꯃꯠꯇ ꯉꯝꯂꯔꯣꯏꯅ ꯍꯥꯏꯗꯣꯛꯈ꯭ꯔꯦ ꯑꯗꯨꯒ ꯅꯣꯏꯗꯤ ꯏꯕꯦꯝꯃꯕꯨ ꯆꯥꯛꯀꯧꯅꯤꯗꯅ ꯈꯨꯗꯣꯜꯒ ꯂꯥꯡꯁꯤꯟꯕ ꯍꯧꯔꯦ ꯍꯥꯏꯅ ꯇꯥꯏꯗ ꯀꯥꯏꯗꯒꯤꯅꯣ ꯏꯆꯦ ꯈꯨꯗꯣꯜꯗꯤ ꯏꯃꯥꯅ ꯂꯥꯡꯕꯅꯤ ꯑꯩꯈꯣꯏꯗꯤ ꯆꯨꯝꯅꯇ ꯏꯕꯦꯝꯃꯅ ꯅꯨꯡꯉꯥꯏꯔꯣꯏꯅ ꯌꯥꯎꯕꯅꯤꯗ ꯀꯩꯅꯣ ꯑꯇꯣꯝꯕꯅ ꯅꯪꯉꯣꯟꯗ ꯀꯔꯤꯝꯇ ꯍꯥꯏꯗ꯭ꯔꯣ ꯃꯈꯥꯒꯤ ꯏꯅꯦꯃꯨꯈꯤꯅ ꯍꯥꯏꯕꯗꯗꯤ ꯏꯕꯦꯝꯃꯗ ꯍꯥꯞꯄꯒꯤꯅꯦ ꯍꯥꯏꯗꯅ ꯐꯤ ꯑꯃ ꯂꯩꯈꯤ ꯍꯥꯏꯗ ꯃꯈꯣꯏ ꯇꯥꯅꯕꯣ ꯑꯩꯉꯣꯟꯗꯗꯤ ꯀꯩꯝꯇ ꯍꯥꯏꯗ꯭ꯔꯤꯅꯦ ꯕꯦꯝꯃ ꯏꯃꯥꯁꯦ ꯃꯇꯧ ꯌꯥꯝꯅ ꯃꯥꯟꯗꯕꯒꯤ ꯋꯥꯅꯤ ꯇꯞꯅ ꯇꯞꯅ ꯃꯤꯒꯤ ꯃꯕꯨꯛ ꯊꯧꯕ ꯍꯩꯕꯅꯤ ꯅꯋꯥꯁꯤ ꯇꯞꯅ ꯃꯕꯨꯛ ꯑꯣꯜꯍꯜꯂꯒ ꯂꯩꯍꯜꯂꯤ ꯑꯣꯏꯔꯝꯅꯤ ꯑꯗꯨ ꯈꯪꯗꯅ ꯑꯩꯗꯤ ꯉꯝꯂꯣꯏ ꯍꯥꯏꯅ ꯍꯥꯏꯗꯣꯛꯍꯧꯔꯤꯗꯣ ꯈꯪꯉꯤꯕꯃ ꯍꯟꯅꯂꯛꯈꯤꯁꯅꯣꯕ ꯑꯩꯅ ꯁꯣꯝꯗ ꯐꯤꯃꯟ ꯁꯦꯠꯇꯅ ꯂꯩꯔꯦ ꯏꯅꯐꯤ ꯑꯍꯟꯕ ꯑꯃ ꯐꯥꯎꯕ ꯏꯟꯕ ꯉꯝꯗ꯭ꯔꯦ ꯆꯥꯛꯀꯧꯕ ꯐꯥꯎꯕ ꯆꯠꯂꯣꯏꯗꯧꯔꯤ ꯑꯗꯨꯒ ꯃꯥꯅ ꯃꯁꯥꯒꯤ ꯈꯨꯗꯣꯜꯒ ꯂꯩꯔꯗꯅ ꯀꯩꯅꯣ ꯑꯩꯁꯤꯕꯣ ꯅꯪꯕꯨ ꯆꯥꯛꯀꯧꯕ ꯆꯠꯂꯣꯏꯗ꯭ꯔꯣ ꯑꯁ ꯅꯨꯡꯉꯥꯏꯇꯦꯗ ꯑꯗꯣ ꯑꯩꯈꯣꯏꯗꯤ ꯆꯠꯇ ꯂꯥꯛꯇꯕ ꯌꯥꯄꯣꯟꯇꯦ ꯃꯣꯏꯒꯤ ꯀꯧꯒꯦꯔꯥ ꯀꯧꯔꯣꯏꯔꯥ ꯑꯩꯗꯤ ꯆꯠꯇꯕ ꯌꯥꯗꯦ ꯍꯥꯏꯅ ꯅꯨꯄꯥꯗ ꯍꯨꯀꯨꯝ ꯇꯥꯎꯊꯈ꯭ꯔꯕꯅꯤ ꯕꯦꯝꯃ ꯅꯪꯅꯦ ꯄꯪꯅꯨ ꯁꯤꯡꯉꯨ ꯍꯥꯏꯁꯤꯡꯉꯨ ꯑꯁꯤ ꯍꯥꯏꯅ ꯃꯦꯃꯤꯆꯥꯗꯨ ꯃꯥꯅ ꯊꯣꯛꯄ ꯕꯤꯃꯣꯂꯥꯅ ꯈꯣꯏꯗꯧ ꯊꯤꯠꯇꯕ ꯋꯥ ꯈꯔ ꯍꯥꯏꯖꯤꯜꯂꯝꯂꯒ ꯑꯗꯨꯃꯛ ꯀꯥꯗꯨꯗꯒꯤ ꯊꯣꯛꯈꯤꯔꯝꯃꯤ ꯑꯗꯨꯕꯨ ꯕꯤꯃꯣꯂꯥꯗꯤ ꯃꯦꯃꯤꯆꯥꯅ ꯍꯥꯏꯖꯤꯜꯂꯝꯂꯤꯕ ꯃꯌꯥꯝꯗꯨꯗ ꯍꯥꯟꯅꯗꯒꯤꯒ ꯈꯣꯏꯗꯧ ꯊꯤꯠꯅ ꯂꯩꯕꯒ ꯑꯆꯥꯛꯄ ꯃꯩꯗ ꯃꯩ ꯏꯟꯁꯤꯟꯕꯒ ꯑꯣꯏꯅ ꯊꯣꯛꯇꯅ ꯃꯩ ꯍꯧꯅ ꯁꯥꯎꯔꯕꯅꯤ ꯑꯗꯨꯅ ꯃꯃꯥꯏ ꯃꯃꯤꯠꯇꯣ ꯑꯔꯩꯕ ꯃꯈꯩ ꯄꯣꯝꯊꯣꯛꯂꯒ ꯃꯆꯤꯟꯗ ꯃꯨꯔꯨꯝ ꯃꯨꯔꯨꯝ ꯁꯣꯟꯕ ꯂꯦꯞꯂꯝꯗꯦ ꯃꯤꯒꯤꯅ ꯅꯨꯄꯤꯅ ꯍꯥꯏꯕ ꯏꯟꯕꯅꯤꯅ ꯍꯥꯏꯐꯦꯠꯇꯪ ꯏꯪꯒꯤꯠ ꯇꯧꯈꯤꯕꯗ ꯃꯁꯥꯅ ꯈꯪꯅ ꯋꯥ ꯈꯪꯅ ꯑꯗꯨꯝ ꯆꯠꯂꯦꯕ ꯑꯩꯒꯤ ꯂꯥꯏꯕꯛꯁꯤꯅ ꯅꯨꯄꯥꯅꯤꯅ ꯅꯨꯄꯤ ꯃꯋꯥ ꯂꯧꯗꯦ ꯍꯥꯏꯅ ꯑꯅꯤꯡ ꯑꯅꯤꯡꯕ ꯇꯧꯕ ꯅꯨꯄꯥ ꯑꯃꯗꯤ ꯍꯦꯛ ꯂꯩꯔꯨꯗꯅ ꯀꯣꯛꯐꯥꯏ ꯀꯥꯔꯒ ꯑꯗꯨꯃꯛ ꯂꯣꯏꯕ ꯍꯥꯏꯕꯗꯣ ꯇꯥꯗꯧꯔꯦꯕ ꯑꯣꯟꯊꯣꯛꯅ ꯄꯦꯟꯈꯤꯗ꯭ꯔꯦꯗꯀꯣ ꯑꯩ ꯍꯥꯏꯁꯤꯅꯦ ꯑꯩ ꯕꯤꯃꯣꯂꯥꯅ ꯑꯁꯨꯝꯅ ꯁꯥꯎꯔꯤ ꯂꯩꯔꯤꯉꯩ ꯇꯥꯟꯖꯥꯗꯨꯗ ꯍꯦꯛ ꯇꯥꯟ ꯆꯥꯅ ꯃꯆꯥꯅꯨꯄꯥ ꯑꯄꯤꯛꯄꯗꯨꯅ ꯃꯅꯞ ꯊꯨꯠ ꯊꯨꯠ ꯇꯧꯗꯨꯅ ꯆꯪꯂꯛꯂꯒ ꯏꯃꯥ ꯇꯥꯃꯣ ꯑꯆꯧꯕ ꯍꯣꯏꯗꯤ ꯆꯥꯛꯀꯧꯕ ꯆꯠꯀꯅꯤ ꯍꯥꯏ ꯑꯩꯈꯣꯏꯁꯨ ꯆꯥꯛꯀꯧꯕ ꯆꯠꯂꯣꯏꯗ꯭ꯔꯣ ꯅꯄꯥꯗꯤ ꯀꯩ ꯆꯧꯕ꯭ꯔꯣ ꯍꯥ ꯅꯄꯥ ꯄꯨꯛꯆꯦꯜ ꯆꯥꯎꯕꯗꯨꯅꯅꯦ ꯄꯨꯛꯆꯦꯜ ꯆꯥꯎꯗꯅ ꯃꯌꯥꯝꯒꯤ ꯍꯣꯠꯅꯔꯤꯉꯩꯗ ꯏꯐꯤ ꯑꯃ ꯐꯥꯎꯕ ꯊꯣꯟꯕꯤꯗ꯭ꯔꯕꯅꯤꯅ ꯀꯥꯏꯗꯒꯤ ꯆꯥꯛꯀꯧꯕ ꯆꯠꯅꯤ ꯃꯤ ꯊꯣꯏꯊꯣꯏꯕꯤ ꯍꯣꯏꯁꯨ ꯂꯣꯏꯅ ꯆꯠꯅꯤ ꯍꯥꯏ ꯑꯩꯈꯣꯏꯁꯨ ꯆꯠꯁꯦꯕ ꯏꯃꯥ ꯑꯁꯤ ꯍꯥꯏꯅ ꯀꯔꯤꯁꯨ ꯈꯪꯖꯗꯕ ꯃꯥꯗꯤ ꯃꯤꯅ ꯍꯥꯏꯅꯕ ꯇꯥꯔꯒ ꯆꯥꯛꯀꯧꯕ ꯆꯠꯁꯦ ꯍꯥꯏꯅ ꯃꯃꯥꯗ ꯀꯟꯅꯅꯤꯡꯉꯥꯏ ꯇꯧꯔꯝꯃꯤ ꯕꯤꯃꯣꯂꯥ ꯃꯥꯗꯤ ꯍꯥꯟꯅꯗꯒꯤ ꯁꯥꯎꯅꯤꯡ ꯂꯩꯔꯝꯕꯅꯤꯅ ꯃꯗꯨꯒꯤ ꯃꯊꯛꯇ ꯃꯆꯤ ꯑꯍꯜꯅ ꯑꯃꯨꯛ ꯍꯨ ꯀꯥꯝꯁꯤꯜꯂꯝꯕꯅꯤ ꯀꯔꯤꯅꯤ ꯑꯗꯨꯒꯤ ꯃꯤꯍꯨꯜ ꯀꯥꯡꯗꯅ ꯂꯩꯔꯤꯉꯩꯗ ꯃꯆꯥ ꯄꯤꯛꯄꯗꯨꯅ ꯅꯤꯡꯉꯥꯏꯒ ꯑꯃꯨꯛ ꯇꯧꯁꯤꯜꯂꯛꯄꯗꯨꯗ ꯇꯥꯏꯅꯗꯧꯕꯨꯗꯤ ꯇꯥꯏꯅꯗ ꯃꯆꯥ ꯄꯤꯛꯄꯗꯨꯗ ꯑꯣꯏꯅ ꯑꯣꯟꯁꯤꯜꯂꯒ ꯃꯅꯝꯗꯨꯗ ꯗꯨꯞ ꯗꯨꯞ ꯊꯥꯖꯤꯜꯂꯒ ꯁꯥꯎꯅ ꯆꯠꯅꯤꯡꯕ꯭ꯔꯥ ꯆꯥꯛꯀꯧꯕ ꯆꯠꯀꯦ ꯍꯥꯏꯈꯣ ꯍꯥꯏꯈꯤꯗ꯭ꯔꯥ ꯍꯥꯏꯌꯣ ꯍꯥꯏꯈꯤꯗ꯭ꯔꯕ ꯏꯃꯥ ꯅꯥꯏꯌꯦ ꯑꯩ ꯑꯃꯨꯛ ꯍꯟꯅ ꯍꯥꯏꯔꯣꯏ ꯅꯥꯏꯌꯦ ꯏꯃꯥ ꯑꯃꯨꯛ ꯍꯟꯅꯅꯦ ꯆꯥꯛꯀꯧꯕ ꯆꯠꯀꯦ ꯍꯥꯏꯔꯛꯑꯣꯕ ꯍꯦꯛꯇ ꯑꯩꯗꯤ ꯍꯥꯏꯈꯠꯀꯗꯕꯅꯤ ꯌꯦꯡꯉꯨ ꯅꯪ ꯇꯧꯅꯔꯤꯕ ꯃꯇꯧꯗꯨꯗ ꯊꯅꯤꯜꯅ ꯍꯦꯛ ꯍꯟꯖꯤꯜꯂꯛꯄꯒ ꯃꯄꯥ ꯆꯥꯅ ꯊꯦꯡꯅꯔꯨꯔꯦ
ꯃꯆꯥꯗꯣ ꯑꯗꯨꯛ ꯇꯝꯊꯤꯅ ꯃꯃꯥ ꯑꯣꯏꯕꯤ ꯃꯥꯅ ꯐꯨꯔꯝꯂꯤꯕꯗꯨ ꯎꯕꯗ ꯀꯔꯤꯅꯣ ꯀꯔꯥꯏꯅꯣ ꯍꯥꯏꯕ ꯈꯟꯗ ꯄꯤꯁꯨꯝ ꯁꯨꯛꯅ ꯀꯩꯅꯣꯅꯦ ꯑꯉꯥꯡꯗꯨꯕꯨ ꯑꯗꯨꯛ ꯇꯝꯊꯤꯅ ꯐꯨꯔꯤꯕꯗꯨꯕꯨ ꯏꯆꯥꯁꯤꯅ ꯐꯅ ꯑꯔꯥꯟꯕ ꯇꯧꯔꯕꯁꯨ ꯅꯤꯡꯉꯥꯏꯕ ꯇꯧꯔꯁꯨ ꯇꯧꯅ ꯈꯣꯠꯅ ꯐꯖꯅ ꯍꯥꯏꯕ ꯌꯥꯗ꯭ꯔꯥ ꯅꯪꯕꯨ ꯕꯤꯃꯣꯂꯥ ꯃꯄꯨꯔꯣꯏꯕꯗꯨꯅ ꯄ꯭ꯔꯞ ꯍꯜꯂꯛꯂꯒ ꯃꯥꯕꯨ ꯃꯤꯅꯨꯡꯁꯤ ꯈꯪꯗꯕꯤ ꯑꯃꯒꯨꯝꯅ ꯉꯥꯡꯂꯤꯕꯗꯨꯗ ꯍꯥꯟꯅꯗꯒꯤ ꯁꯥꯎꯅꯤꯡ ꯂꯩꯕꯒ ꯉꯁꯤ ꯑꯩꯅ ꯍꯤꯡꯁꯥꯕꯤ ꯑꯃꯒꯤ ꯁꯛꯂꯣꯟ ꯂꯥꯡꯂꯛꯂꯤꯕꯁꯦ ꯀꯅꯥ ꯂꯥꯡꯍꯟꯕꯤꯕꯅꯣ ꯃꯗꯣ ꯈꯟꯕꯤꯔꯒ ꯋꯥ ꯉꯥꯡꯂꯕꯗꯤ ꯐꯗꯧꯕ ꯑꯉꯥꯡꯁꯤꯗ ꯑꯁꯨꯛ ꯊꯤꯅ ꯀꯤꯍꯟꯕꯗꯨꯕꯨ ꯅꯠꯇꯦ ꯃꯀꯣꯛ ꯃꯆꯥꯁꯤꯗ ꯄꯥꯈꯠꯄ ꯊꯨꯀꯠꯄ ꯇꯧꯅꯩ ꯋꯥꯅꯤ ꯁꯦ ꯃꯁꯤ ꯅꯨꯄꯤꯁꯤꯗꯤ ꯃꯁꯤ ꯑꯩꯅ ꯍꯥꯏꯔꯤꯁꯤ ꯍꯣꯏ ꯌꯥꯖꯔꯦ ꯑꯩꯗꯤ ꯐꯠꯇꯕꯤꯅꯦ ꯍꯤꯡꯆꯥꯕꯤꯅꯦ ꯑꯩꯕꯨ ꯍꯥꯟꯅ ꯁꯨꯃꯥꯏꯅ ꯇꯧꯔꯝꯕ꯭ꯔꯣ ꯅꯪꯒꯤ ꯌꯨꯝꯁꯤꯗ ꯍꯦꯛ ꯂꯥꯛꯈꯤꯕꯗꯒꯤ ꯑꯩꯕꯨ ꯀꯔꯝꯕ ꯅꯨꯃꯤꯠ ꯊꯥꯗ ꯑꯐꯕ ꯅꯨꯡꯉꯥꯏꯕ ꯍꯥꯏꯗꯣ ꯁꯔꯨꯛ ꯇꯝꯈ꯭ꯔꯕꯒꯦ ꯁꯤꯗꯕꯣ ꯃꯁꯤꯗꯕꯨ ꯀꯔꯝꯕ ꯅꯨꯄꯤꯅ ꯈꯥꯡꯗꯨꯅ ꯂꯩꯕ ꯉꯝꯗꯧꯔꯤꯕꯅꯣꯕ ꯅꯨꯄꯤ ꯅꯪꯁꯨ ꯑꯩꯒꯤ ꯂꯣꯏꯅꯕꯤ ꯍꯦꯛ ꯑꯣꯏꯗꯅ ꯅꯨꯡꯉꯥꯏꯕ ꯁꯔꯨꯛ ꯇꯝꯗ꯭ꯔꯦ ꯍꯥꯏꯕ ꯑꯩꯁꯨ ꯈꯪꯉꯤ ꯈꯪꯕꯗꯨꯅꯔꯣ ꯑꯩꯒꯤ ꯐꯤ ꯑꯐꯥꯎꯕ ꯊꯣꯟꯕꯤꯕꯒꯤ ꯋꯥꯈꯜꯗꯤ ꯇꯧꯗꯅ ꯅꯆꯜ ꯑꯗꯨꯕꯨꯗꯤ ꯑꯍꯥꯟꯕ ꯆꯥꯛꯀꯧꯕꯅꯤ ꯆꯥꯛꯀꯧꯗꯕ ꯌꯥꯗꯦ ꯈꯨꯗꯣꯜ ꯇꯝꯗꯕ ꯌꯥꯗꯦ ꯍꯥꯏꯅ ꯇꯧꯔꯤꯕꯗꯣ ꯊꯥꯅꯤꯜ ꯃꯥꯒꯤ ꯅꯨꯄꯤꯒꯤ ꯋꯥꯗꯨꯗ ꯍꯥꯏꯐꯦꯠ ꯉꯛꯅ ꯃꯥꯒꯤ ꯅꯨꯄꯤꯗꯨ ꯌꯦꯡꯗꯨꯅ ꯂꯩꯔꯝꯃꯤ ꯑꯗꯨꯒ ꯇꯞꯅ ꯅꯪꯅ ꯈꯜꯂꯤꯕꯗꯨꯗꯤ ꯂꯥꯟꯒꯅꯤ ꯐꯤꯗꯨꯗꯤ ꯀꯔꯤ ꯂꯥꯟꯕ ꯅꯕꯨꯡ ꯅꯆꯜ ꯅꯨꯡꯁꯤꯅꯕꯗꯤ ꯑꯩꯈꯣꯏ ꯀꯨꯝꯕꯤꯅ ꯆꯪꯕ ꯌꯥꯗꯦ ꯁꯤ ꯅꯠꯇ꯭ꯔꯣ ꯅꯠꯇꯦ ꯑꯩꯅ ꯑꯩꯁꯤ ꯃꯨꯟꯅ ꯇꯥꯎ ꯀꯩꯗꯧꯒꯦ ꯇꯥꯅꯤꯡꯗꯦ ꯑꯝꯇ ꯊꯥꯅꯤꯜ ꯃꯥꯅ ꯇꯞꯅ ꯏꯪꯅ ꯍꯥꯏꯅꯕ ꯍꯣꯠꯅꯕꯗ ꯃꯥꯒꯤ ꯅꯨꯄꯤꯅ ꯇꯥꯕ ꯀꯧꯕ ꯂꯩꯇ꯭ꯔꯕꯗꯨꯗ ꯈꯨꯜ ꯀꯜꯂꯞꯅ ꯂꯥꯎꯍꯜꯂꯛꯂꯝꯃꯤ ꯐꯤꯗꯨꯗꯤ ꯏꯃꯥꯒꯤ ꯁꯦꯜꯅꯅꯤ ꯑꯁꯤ ꯍꯥꯏꯔꯒ ꯑꯃꯨꯛ ꯇꯞꯊꯔꯛꯂꯒ ꯇꯞꯅ ꯏꯃꯥꯅ ꯃꯌꯥꯝ ꯃꯃꯥꯡꯗ ꯑꯩꯈꯣꯏꯅ ꯄꯨꯊꯣꯛꯄ ꯃꯥꯟꯅꯕ ꯍꯥꯏꯔꯝꯕꯅꯤ ꯋꯥꯗꯨ ꯇꯥꯕꯗ ꯉꯁꯥꯏ ꯃꯈꯩ ꯁꯕꯦꯡ ꯉꯥꯡꯂꯝꯕ ꯅꯨꯄꯤꯗꯨ ꯇꯨꯃꯤꯟꯅ ꯂꯩꯈꯤꯔꯝꯃꯤ ꯃꯥꯒꯤ ꯅꯨꯄꯤꯅ ꯀꯔꯤꯝꯇ ꯈꯨꯝꯂꯛꯇ꯭ꯔꯕꯗ ꯊꯥꯅꯤꯜ ꯑꯗꯨꯃꯛ ꯃꯈꯥ ꯇꯥꯔꯛꯂꯝꯃꯤ ꯃꯤꯅ ꯄꯪꯇꯝ ꯇꯝꯕ ꯄꯥꯎꯗ ꯂꯧꯔꯒ ꯈꯪꯕꯣꯏ ꯈꯪꯗꯕꯣꯏ ꯉꯥꯡꯕꯁꯤ ꯑꯩꯅ ꯇꯧꯅꯨ ꯍꯥꯏꯕꯁꯤ ꯌꯥꯕ ꯀꯧꯕ ꯂꯩꯇꯕ ꯑꯗꯨꯃꯥꯏꯅ ꯇꯧꯔꯗꯤ ꯃꯇꯨꯡꯗꯁꯨ ꯆꯣꯞꯄ ꯅꯪꯅꯦꯁꯦ ꯀꯥꯎꯗ ꯐꯩ ꯑꯩ ꯑꯣꯏꯕꯒꯤ ꯐꯕꯅꯤ ꯑꯇꯣꯞꯄꯗ ꯑꯗꯨꯃꯥꯏꯅ ꯈꯪꯗꯅ ꯋꯥ ꯉꯥꯡꯂꯨꯔꯕꯗꯤ ꯃꯤꯅ ꯇꯊꯤ ꯆꯩꯕꯤꯔꯛꯀꯦꯗꯅꯤ ꯕꯤꯃꯣꯂꯥ ꯃꯥꯅ ꯂꯥꯜꯂꯨꯔꯕꯅꯤꯅ ꯋꯥꯂꯥꯡ ꯑꯝꯇ ꯉꯥꯡꯗ ꯇꯨꯃꯤꯟꯅ ꯈꯨꯝꯗꯕꯤ ꯂꯥꯟꯖꯗꯕꯤ ꯁꯥꯗꯨꯅ ꯂꯩꯔꯝꯃꯤ ꯑꯁꯣꯝꯗꯅ ꯃꯦꯃꯤꯁꯥꯒꯤ ꯃꯃꯥ ꯃꯄꯥꯗꯨꯗꯤ ꯆꯥꯛꯀꯧꯕꯅ ꯑꯁꯨꯝ ꯅꯛꯁꯤꯜꯂꯛꯄꯅꯤ ꯃꯆꯥꯅꯨꯄꯤꯅ ꯄꯤꯔꯝꯕ ꯁꯦꯜ ꯃꯈꯩꯁꯨ ꯄꯣꯠꯆꯩ ꯂꯥꯡꯕꯗꯤ ꯂꯥꯏꯔꯗꯅ ꯃꯄꯥꯕꯨꯡꯅ ꯅꯥꯕꯗ ꯂꯣꯏꯅ ꯁꯤꯖꯤꯟꯅꯈꯤꯕꯗꯨꯗ ꯃꯃꯥ ꯏꯕꯦꯝꯃꯗꯨꯗꯤ ꯍꯨꯃꯥꯡ ꯀꯥꯡꯅ ꯅꯣꯡꯃ ꯍꯧꯈꯤ ꯅꯤꯅꯤ ꯍꯧꯈꯤ ꯆꯥꯛꯀꯧꯕꯗ ꯍꯌꯦꯡ ꯍꯪꯆꯤꯠꯇ ꯉꯥꯏꯔꯦ ꯀꯩꯅꯣ ꯑꯩꯈꯣꯏꯅ ꯇꯧꯗꯣꯏꯁꯤꯕꯣ ꯗꯈꯤꯅꯥ ꯍꯥꯞꯄꯨ ꯍꯥꯏꯗꯅ ꯄꯤꯔꯛꯄ ꯁꯦꯜ ꯃꯈꯩꯁꯨ ꯂꯣꯏꯅ ꯂꯥꯏꯌꯦꯡꯕꯗ ꯆꯪꯊꯣꯛꯈ꯭ꯔꯦ ꯍꯌꯦꯡ ꯆꯥꯛꯀꯧꯕꯅꯦꯅ ꯂꯥꯛꯂꯒ ꯀꯔꯤꯝꯇ ꯍꯥꯞꯇ꯭ꯔꯗꯤ ꯁꯣꯏꯗꯅ ꯁꯥ ꯂꯥꯟ ꯇꯥꯟꯅꯕ ꯁꯣꯏꯔꯣꯏꯀꯣ ꯃꯕꯨꯡ ꯑꯅꯤ ꯂꯩꯔꯤꯁꯤꯗ ꯃꯔꯥꯏꯅ ꯍꯥꯞꯆꯅꯤ ꯀꯩꯅꯣ ꯀꯗꯥꯏꯗꯒꯤꯅꯣꯗ ꯃꯣꯏꯗꯤ ꯉꯝꯃꯣꯏꯗ ꯂꯩꯈ꯭ꯔꯕꯅꯤ ꯅꯆꯥ ꯅꯤꯉꯣꯜꯁꯤꯡꯗꯨꯅꯅꯦ ꯂꯣꯟꯅ ꯀꯧꯗꯕ ꯌꯥꯗꯦ ꯍꯥꯏꯗꯅ ꯗꯈꯤꯅꯥ ꯂꯥꯡꯅꯕꯅꯤ ꯍꯥꯏꯗꯅ ꯂꯣꯟꯅ ꯄꯤꯔꯛꯄ ꯁꯦꯜꯗꯨꯅꯅꯤ ꯃꯈꯣꯏ ꯄꯥꯕꯨ ꯂꯥꯏꯌꯦꯡꯉꯤꯁꯦ ꯀꯝꯗꯧꯅꯤ ꯊꯋꯥꯏꯅ ꯃꯔꯨꯅꯤ ꯂꯥꯏꯌꯦꯡꯕꯗ ꯆꯪꯈ꯭ꯔꯦ ꯍꯥꯏꯔꯕꯗꯤ ꯃꯣꯏꯁꯨ ꯃꯔꯥꯏꯅ ꯁꯥꯎꯕꯗꯨ ꯐꯖꯅꯤꯗ ꯑꯇꯩꯕꯨꯗꯤ ꯐꯩꯅꯤ ꯍꯥꯏꯕꯗꯤ ꯂꯣꯏꯅ ꯇꯨꯃꯤ ꯂꯩꯅꯈꯤꯅꯤ ꯅꯆꯥ ꯌꯥꯏꯃꯗꯨꯅꯤ ꯃꯥꯗꯤ ꯊꯥꯏꯅꯗꯒꯤ ꯍꯧꯅ ꯃꯁꯤꯡ ꯃꯁꯣꯜ ꯑꯃ ꯂꯩꯕꯅꯤꯅ ꯑꯃꯨꯛ ꯅꯨꯃꯤꯠꯇꯨꯗ ꯁꯥ ꯂꯥꯟ ꯇꯥꯟꯅꯔꯗꯦꯗꯅ ꯈꯜꯂꯤꯕ ꯊꯣꯝꯕ ꯑꯍꯜꯅꯒ ꯑꯣꯏꯁꯤꯜꯂꯛꯄꯒ ꯅꯥꯗꯨꯅ ꯂꯩꯕꯒ ꯃꯄꯥꯡꯒꯜ ꯑꯃꯠꯇ ꯌꯥꯎꯗ꯭ꯔꯕꯅꯤꯅ ꯏꯆꯥꯒꯤꯗꯃꯛ ꯃꯄꯥ ꯑꯩ ꯑꯃ ꯂꯩꯔꯦ ꯍꯥꯏꯕꯗꯨ ꯉꯝꯗ ꯃꯥꯏꯊꯣꯡ ꯃꯛꯁꯤꯟꯅ ꯇꯨꯃꯤꯟꯅ ꯂꯩꯈꯤꯔꯝꯃꯤ ꯃꯩꯉꯧꯁꯨ ꯃꯄꯨꯔꯣꯏꯕꯅ ꯈꯜꯂꯤꯕꯗꯨ ꯈꯪꯂꯗꯨꯅ ꯃꯥꯁꯨ ꯇꯨꯃꯤꯟꯅ ꯂꯩꯈꯤꯔꯝꯃꯤ ꯑꯗꯨꯕꯨ ꯃꯄꯨꯛꯅꯤꯡꯗꯗꯤ ꯄꯥꯈꯠꯄꯅ ꯂꯣꯏꯔꯕꯅꯤ ꯀꯔꯤꯕꯨ ꯊꯣꯛꯂꯒꯗꯕ ꯍꯥꯏꯅ ꯑꯁꯨꯝꯅ ꯅꯨꯃꯤꯠ ꯅꯤꯅꯤ ꯍꯨꯝꯅꯤꯗꯨ ꯍꯧꯈ꯭ꯔꯕ ꯇꯨꯡꯗ ꯅꯤꯉꯣꯜꯁꯤꯡꯅ ꯈꯧꯔꯥꯡꯅ ꯉꯥꯏꯖꯕ ꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠꯁꯨ ꯑꯣꯏꯔꯛꯂꯝꯃꯤ ꯑꯌꯨꯛ ꯑꯉꯟꯕꯗꯨꯗ ꯃꯦꯃꯤꯁꯥꯗꯨ ꯃꯆꯥ ꯃꯄꯨꯔꯣꯏꯕꯗ ꯂꯥꯎ ꯈꯣꯡꯗꯨꯅ ꯆꯥꯛꯀꯧꯕ ꯆꯠꯅꯕꯅꯤ ꯍꯥꯏꯗꯨꯅ ꯂꯣꯏꯁꯤꯜꯂꯝꯃꯤ ꯍꯩꯊꯣꯏꯕ ꯅꯪꯕꯨ ꯀꯥꯏꯗ ꯂꯩꯒꯦ ꯂꯥꯎꯅꯦ ꯅꯐꯤ ꯅꯔꯣ ꯂꯣꯏꯁꯤꯜꯂꯔꯣ ꯅꯪ ꯂꯩꯍꯧꯔꯒꯦ ꯍꯥꯏꯕ꯭ꯔꯣ ꯍꯥ ꯏꯃꯥ ꯑꯕꯣꯛꯅ ꯏꯅꯦꯁꯨ ꯆꯥꯛꯀꯧꯅꯤ ꯍꯥꯏ ꯍꯟꯗꯛꯇꯤ ꯑꯩ ꯁꯤꯗ ꯂꯩꯍꯧꯔꯅꯤ ꯍꯣꯔꯦꯟ ꯏꯅꯦꯒ ꯆꯥꯛ ꯆꯥꯃꯤꯟꯅꯅꯕ ꯑꯩꯗꯤ ꯀꯔꯤ ꯅꯪ ꯌꯥꯝ ꯍꯩꯌꯦꯅꯦ ꯍꯥ ꯏꯅꯦꯒ ꯆꯥꯛ ꯆꯥꯃꯤꯟꯅꯕ ꯀꯥꯏꯅ ꯏꯟꯁꯤꯟꯕꯁꯤꯁꯨ ꯑꯗꯨꯝ ꯍꯩꯈ꯭ꯔꯦ ꯌꯥꯗꯦ ꯅꯐꯤ ꯅꯔꯣꯜꯁꯦ ꯁꯠ ꯂꯣꯏꯁꯤꯜꯂꯔꯣ ꯂꯥꯎ ꯏꯃꯥ ꯑꯩ ꯂꯩꯍꯧꯔꯒꯦꯕ ꯍꯣꯔꯦꯟ ꯏꯅꯦꯒ ꯆꯥꯛ ꯆꯥꯃꯤꯟꯅꯗꯣꯏꯅꯦꯕ ꯑꯩ ꯏꯃꯥ ꯑꯩꯗꯤ ꯌꯥꯔꯣꯏ ꯆꯠꯂꯣ ꯅꯐꯤ ꯅꯔꯣꯜꯗꯣ ꯁꯠ ꯂꯣꯏꯁꯤꯜꯂꯨ ꯑꯁꯤ ꯍꯥꯏꯅ ꯃꯃꯥꯒꯤ ꯃꯁꯤꯡ ꯈꯪꯕꯅ ꯊꯣꯏꯊꯣꯏꯕ ꯋꯥ ꯃꯈꯥ ꯇꯥꯕ ꯉꯝꯗ ꯃꯅꯦꯒ ꯆꯥꯛ ꯆꯥꯃꯤꯟꯅꯅꯤꯡꯂꯕꯁꯨ ꯃꯃꯥ ꯀꯤꯕꯅ ꯑꯗꯨꯃꯛ ꯆꯥꯛꯀꯧꯕ ꯆꯠꯅꯕꯅꯤ ꯍꯥꯏꯅ ꯃꯐꯤ ꯂꯣꯏꯁꯤꯜꯂꯝꯃꯤ ꯃꯐꯤ ꯃꯔꯣꯜ ꯂꯣꯏꯁꯤꯟꯕ ꯂꯣꯏꯔꯗꯨꯅ ꯃꯄꯥ ꯃꯆꯥ ꯃꯃꯥꯒ ꯂꯣꯏꯅꯅ ꯃꯈꯣꯏ ꯑꯍꯨꯝꯗꯨ ꯇꯨꯡꯗ ꯃꯥꯡꯗ ꯊꯣꯛꯂꯛꯂꯝꯃꯤ ꯊꯝꯕꯥꯜ ꯃꯆꯥꯅꯨꯄꯥ ꯑꯍꯜ ꯎꯕꯗ ꯃꯄꯨꯛꯅꯤꯡ ꯈꯔ ꯅꯨꯡꯁꯤꯅ ꯏꯃꯥꯒꯤ ꯑꯆꯧꯕ
nang ngasisim atangdi nasaga loinana punna haraw-harawna chamin thakmina tawradi imana pengadabani ko. Lao si ada ima pabo hoina laktre na ngainaramlani lao chalasi si. Asi haina asaw magi loinabi na singlaga puribaduda walang amtek haida adumak inakirami. Thambal masa ahal kokhal lahan aduna adumna nupi na haiba kuding afafata amata hek kanthada mama masal manaw amata kanthada thangliba khong thangduda asuki matik penjaje. Adubu wadi amata haiba ngamda mitludagi pirang irik ama sintharaklammi. Matamduda masanupa tomba Thanilna imungdagi thoraklaga tapna ima Thambal kapning madu khangzilaga tapna atopa kai hainingine ima insang si ngan si matang yaratro kari mathel ataiti mawo tombina thongningba mathel adum semhalo hoima ibe madubo lakpa yarabo kaidoroba sano khangdani nate nangbo phasane de haide hairami ko hairambanida soidana sulakani na hayobani ado boyadi phari sana thaknabado phasana sillako hoi isalna haba yananaba haidana aina manamuda seksina sinaramlabani ngasi simadi warasu wana natayna nauna soidanabu hotnaro Thanil mamana mayamba ahalna hoimai phauba hairamdana chatkibagi mapukning inung nungsiribadu themjinnabadi phana kana hotnabani adubu ngamdrabada tuminna dumak nga semba thokirami Thambalsu waham tahaida nungaitabadu phajinnabu hotnarami asomdana Jamunadi mapanthau leitrabanina chakobu satpa yadrabanina manawnupi na satnabani haina mana oina silanglibaduda Thabatombidi nungaitana isuksukthana hainingba matau uttabaduda nungaitana ina nangbu kaidorage ngasi asuk nungaiba numsida isuksukthariduba isia su satladi phadauba ithomda satobasi chatningdre ise adugibu nasi hoidi hanu mangda leptana chalaklabani chahi amakhakta chattabasibu kaisu kaiba nateda ado inahogidi handakna hanbani nangna dumna isuksukthana chatladi ima hoina kari khankhini ado iche asomda chatpa yadrasu aikhoi doina ichinau puna chatlusiba ai tomda chatpadu pamdeba as ina aibo tanja sidabu pizet lighting set chadana chatawri braimi iche pizet lighting set chadrasu isilei now isam samna set charaga chatlaga loirisi adubu nungai gadranya nangi ahanba napam chakauzabadu kaisu kaidese ai adugidi kaisu thoina khandeba khangde ko aidi imada hainarodabani philoisilabo asi haina Thabatombidu manemda masi ahalsu maga punna mapamda chakobu satnuge haina haina zarami manem ibemasu munna khallaba tungda yaraklammi nangnasu nase yaudrabadi satlaroi haibanina ehak satminaruro adubunya yengoi pizet leiting set chadan hek chatpadudi phajade hoima ichega khoyanisu isam samna selaga chasin hainare phare adubu oiradi nasina nau sathoklabanina nganadi hek halaknaba taw hoima asi haina masi manaudo thoina pizet leiting di set chadabi Thabatombi hi mapamdo oina punna chakaubani haina chatminarami Tombisu mamau anina nungsina satkibadu thawai tani yengsahurami somdana mama ibema mabungton manamton moidi masal ibema duna lakmandabaduda pakatpana loinarami Thanilna maduge ngangdubu aina suk phajana hairamangtada laruidabu salo lairabi mama aina kaisu tamma ngamloi khanna laknaroi khalaba sala asi haina mama masadu lukthadu leiringaida Bimolana thongalomda haifet yengthoklubada masalga masi ahalga loinana sanglakpadu ubada harauna taha ima ibemadi thongalomda sangi moigi ama ise tu siawra imali karai ise masi sipuni hekta lakminara mali Mahotombi posiluma mani nang tu opirusu hoima asi haina harau masalna purakliba poto manamana opirami Thabatombisu Manggol heka kalakpaga mamagi makong sokna ima Taton yari ima tasaudi Thambal masanupigi wahangduda kumbangamda tumna leptuna adumak leirami Thabatombi mamana tumi leibaduda jingnana mabungdon sinduna Taton tasaudi haiba bema Bimola marak phatlatlaga ibema lau imungda punna changasi lau phi honglaroba inama punna changasi lausi
inamase sumlepnaga leibase nungaitri asi haina manamana namdana themlaga Thabatombibu imungda pusinkhirami mabung ahal leiramdabagi mabukningdu khitangdi nungsibani adumakpu losillaga mabung manama mase mama mayamga loinana harau harau chamin thakmina tawrami asomdana memisadu chana chana harau harau ima aigi kari haptorino aina hapyo haiba samukto haptui natro mama ibe mamai ngaudu masan hanglibudu khumba ngamdabi tumina dumak leirami memisasu mama gi matawdu chingnana kaino leidrabo aina pikhiba selduna kaidokraba bema napabu ngamdabada loina sisinakhrene kaino aisibo aduk fazana sakobagi dakhina hapnabani hedna sinakhraga hida loithokre sibu yabraba haidi dakhina pidradi yumdan mangamo sida sok laini dakhina pidri phabu suga loiba memana isegi memisa paba ngamdam sisinakre haidana asidabu nangna ngangu sadongna ningai amuk tawsil handakti natai sadre mathangda kop nangna hapo haibda dakhina do marai napchani kaidoge noi di tumi leithokpa ngamlabasu ai tumi leithokpa ngamloye potu hapnabane haidana sel phau pidan laknaraga masin loithokre ye horen makoi ta nanglaklaga kaino baina khumbeise madi kaisu khangdabanina masida as ai di bako ai di somda mata sabana loire mana hanau laukhatlam khidoribani ibungani leibabu nupi mapamda matugi matung ina zakre aduga ima paabane tawrisina sel pira phawada posu hapijeba asi haina memisadu chakamta sada kai amuk toiba irangna phuk tawthoplammi manawgi matawduda masibe maduna tapna imicha isi waige kai wano nangna sakau bulakba khuding tasawga tatonga leiramdabasi nungai tabra kaide nungai duno ibung singduga harauna saminani khana laklaga amda leiramjadi kaide nungai ne aduni nangna asau puraktisya isel Thabatombi nungairamgadra adugane yengoi chakau baisya dakhina mayam hapa haptabagi hidanaba nate mabung mokwa mayamga mase masaloi basinga nungsi sanana harauna chamin thakminaba tawbaduni aduga ningoloi bisingnasu mapam lamdam adubu nungaiyabi marang kaina panjaro haidana piramliba borduna apenba oina bagini adubunya ngasi nangna nangya pam posak amakhak hapte haidana isau irang tawribadu imaga pabagana kari khalamgani haisu khangsit karigumba ima pabuna phatanungna thoklabadi nang kari oini se khanjib kaigi ise ayam latkre ai matungda sumnat useranoi phare phare lali haidi engonda haidobu nate ima pabu haida haidobani lau ima pabuna araiba phi amam tamni haibani lau hoije asiyaina memisadu masiena wakhal tan haibadagi isau irang tawrambadu toktuna mama mapana tambiba phidu puduna mapamda halaklammi asomdana Thabatombidu mabung ahal unadana hanma ngamloi haidana mabung halakpa ngaidu leirammi pak hekta halaktabaduda mamai bema thambalna imagi bema matamsi thengjilakleni nangma asomda ahalsina thengi haidana pakhatnaramba tare ima ngek ngai khigeba inaw matung mayam masu leiri ngasigi thengli hanaba tawrasiba ichia asi haina wadi haizaba ngamda Thabatombi peri tawrakpaduda jamuna mapambomda haiphet paisilaga tapna pharese ngak ngairasi hainaringai seraktuda mamunga manamaga sanglakpadu ubada harauna taso inama Isaltombi isaldi thenglasi phawbuda halamtri taso ai tasogi namaga halakpa ngairamini noi udana karamaina halo haino chahi amagi amuktang tangna lakpa ningol chakobasida noi unarani khanna harau laklaga noi leiramdaba ai kyam nungaiti khambra ibungi bema ibung lale mathangdi ibung soidana isalbu lakpa ngairamnage Isaltombi inama isalgi mafamda yamna lankre inama na puksel pikpi oirubana kummamagi amuktang lakpa ningol chakobasida mabong masalgi tanglaba mikupse liamna mangangi thaurang lure nang inama bo amukta ngakpi handakti isalgi kari sulang mangamtre adubu mathangdadi isalgi soidana inamana dakhina langlamlage inama kaigi dumna hayino nachalaigidi ibung inama mayamga harau chamin thakninaba nungaina ibung anina kokta nan thabiba sidagi henba khudolamta pamjade kumuna lakpa sakauba khudingdadi tasau taton inama nakoi loina nachalaibu harau na upiyuko
ꯑꯩꯗꯤ ꯃꯃꯜ ꯑꯇꯥꯡꯕ ꯀꯔꯤꯁꯨ ꯄꯥꯝꯖꯗꯦ꯫ ꯏꯕꯨꯡ ꯏꯅꯝꯃ ꯅꯈꯣꯏꯅ ꯅꯨꯡꯁꯤꯅ ꯄꯤꯕ ꯅꯨꯡꯉꯥꯏ ꯌꯥꯏꯐꯅ ꯄꯥꯟꯖꯔꯣ ꯍꯥꯏꯕ ꯕꯣꯔ ꯑꯗꯨꯗꯅꯤ ꯑꯩꯅꯁꯨ ꯅꯈꯣꯏꯕꯨ ꯅꯨꯡꯉꯥꯏꯅ ꯄꯥꯟꯖꯔꯣ ꯍꯥꯏꯗꯅ ꯍꯔꯥꯎ ꯍꯔꯥꯎ ꯆꯥꯃꯤꯟ ꯊꯛꯃꯤꯟꯅꯕ ꯑꯗꯨꯗꯅꯤ ꯑꯩꯅ ꯄꯥꯝꯖꯕ꯫ ꯑꯁꯤ ꯍꯥꯏꯅ ꯊꯕꯥꯇꯣꯝꯕꯤꯗꯨ ꯃꯃꯤꯠꯇꯒꯤ ꯃꯄꯤ ꯇꯥꯔꯛꯀꯦ ꯇꯧꯔꯝꯃꯤ꯫ ꯃꯇꯝꯗꯨꯗ ꯃꯕꯨꯡ ꯑꯅꯤꯅ ꯃꯀꯣꯛꯇ ꯅꯨꯡꯁꯤꯅ ꯅꯥꯟꯊꯕꯤꯔꯒ ꯑꯁꯣꯝꯗ ꯑꯉꯧꯕꯤ ꯀꯔꯤꯒꯤ ꯀꯞꯅꯤ? ꯃꯊꯪꯒꯤ ꯀꯨꯝꯑꯣꯟꯅ ꯂꯥꯛꯄꯗꯗꯤ ꯏꯕꯨꯡꯅ ꯁꯣꯏꯗꯅ ꯏꯆꯜꯅ ꯄꯥꯝꯖꯕꯗꯨꯃꯛ ꯇꯧꯒꯅꯤ꯫ ꯂꯥꯛꯑꯣ ꯂꯥꯛꯑꯣ ꯏꯕꯨꯡ ꯊꯤꯟꯗꯣꯛꯄꯤꯔꯒꯦ꯫ ꯑꯁꯤ ꯍꯥꯏꯅ ꯊꯕꯥꯇꯣꯝꯕꯤ ꯃꯀꯣꯛ ꯅꯣꯝꯗꯨꯅ ꯊꯣꯡꯒꯥꯜ ꯑꯗꯣꯝꯗ ꯊꯣꯛꯈꯤꯔꯝꯃꯤ꯫ ꯃꯆꯜ ꯑꯗꯨꯅ ꯍꯔꯥꯎ ꯍꯔꯥꯎ ꯆꯠꯈꯤꯕꯗꯨ ꯃꯃꯥ ꯃꯕꯨꯡ ꯃꯅꯝꯃ ꯃꯈꯣꯏ ꯃꯌꯥꯝꯅ ꯅꯨꯡꯁꯤꯅ ꯌꯦꯡꯗꯨꯅ ꯂꯩꯍꯧꯔꯝꯃꯤ꯫